ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯣꯁ ꯁꯃꯨꯔꯥꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯄꯨꯟꯁꯤꯒꯤ ꯂꯤꯂꯥ ꯀꯌꯥ ꯃꯈꯜ ꯁꯨꯅ ꯌꯥꯎꯔꯤꯕ ꯃꯤꯑꯣꯏꯕꯅꯤ꯫ ꯑꯗꯨꯕꯨ ꯃꯤꯑꯣꯏꯕ ꯑꯩꯈꯣꯏꯒꯤ ꯃꯔꯛꯇꯁꯨ ꯂꯩꯇꯕ ꯅꯠꯇꯦ ꯃꯈꯣꯏꯒꯨꯝꯕ ꯃꯤꯑꯣꯏ ꯑꯃ꯫ ꯃꯄꯨ ꯃꯍꯥꯛꯅ ꯁꯦꯝꯗꯨꯅ ꯊꯝꯕꯤꯔꯝꯂꯕ ꯃꯤꯑꯣꯏꯕ ꯑꯩꯈꯣꯏꯒꯤ ꯆꯠꯅꯔꯤꯕ ꯆꯥꯅꯔꯤꯕ ꯄꯨꯝꯕ ꯑꯁꯤ ꯅꯠꯇꯕ ꯃꯈꯣꯏꯒꯤ ꯑꯣꯏꯕ ꯁꯪꯁꯥꯔ ꯑꯃ, ꯃꯈꯣꯏꯒꯤ ꯑꯣꯏꯕ ꯇꯥꯏꯕꯪ ꯑꯃꯗ ꯂꯨꯞꯇꯨꯅ ꯍꯤꯡꯖꯕ ꯃꯤꯑꯣꯏꯁꯤꯡ, ꯃꯈꯣꯏꯁꯤꯕꯨ ꯋꯥꯈꯜ ꯁꯣꯏꯔꯕ, ꯃꯌꯥꯝꯒ ꯃꯤꯃꯥꯟꯅꯗ꯭ꯔꯕ ꯑꯉꯥꯎꯕꯅꯤ ꯍꯥꯏꯅ ꯍꯦꯛ ꯍꯥꯏꯅꯕꯤ ꯏꯁꯣꯔ ꯃꯍꯥꯛꯀꯤ ꯇꯥꯏꯕꯪꯁꯤꯗꯗꯤ ꯃꯈꯣꯏꯕꯨ꯫ ꯅꯨꯃꯤꯠꯅ ꯆꯞ ꯌꯨꯡꯂꯛꯄ ꯃꯇꯝꯅꯤ꯫ ꯀꯥꯂꯦꯟꯒꯤ ꯁꯥꯔꯕ ꯅꯨꯡꯁꯥ ꯃꯔꯛꯇꯨꯗ ꯃꯩꯁꯥ ꯑꯃꯁꯨ ꯃꯁꯥꯗ ꯐꯥꯎꯗꯕꯒꯨꯝ ꯂꯝꯕꯤꯒꯤ ꯆꯤꯗꯥꯏ ꯑꯗꯨꯗ ꯑꯁꯨꯝ ꯆꯠꯂꯤ꯫ ꯁꯦꯠꯂꯤꯕ ꯐꯤꯖꯣꯜ ꯑꯗꯨ ꯏꯃꯟ ꯃꯜꯂꯤ, ꯏꯃꯣꯠ ꯃꯣꯠꯂꯤ, ꯃꯁꯝ ꯃꯀꯣꯏꯗꯨꯅ ꯃꯁꯛ ꯐꯥꯎꯕ ꯐꯖꯅ ꯎꯒꯦ ꯐꯪꯗꯦ꯫ ꯃꯈꯣꯡ ꯑꯗꯨꯗꯁꯨ ꯀꯔꯤꯅꯣ ꯑꯃ ꯇꯣꯡꯕ ꯅꯠꯇꯦ꯫ ꯃꯩ ꯍꯧꯅ ꯁꯥꯔꯤꯕ ꯅꯨꯡꯒꯥꯏ ꯑꯗꯨꯒꯤ ꯃꯊꯛꯇ ꯈꯣꯡꯁꯥ ꯑꯗꯨꯅ ꯊꯦꯡꯕꯗꯨ ꯃꯩꯁꯥꯁꯨ ꯐꯥꯎꯗ꯭ꯔ ꯃꯥꯜꯂꯤ꯫ ꯃꯌꯥꯝꯅ ꯍꯥꯏꯅꯕ ꯑꯉꯥꯎꯕ ꯍꯥꯏꯕꯗꯨ ꯃꯍꯥꯛꯁꯨ ꯑꯃꯅꯤ, ꯑꯉꯥꯎꯕꯅꯤ ꯃꯥꯗꯤ꯫ ꯑꯗꯨꯅ ꯀꯔꯝꯅꯗꯤ ꯈꯪꯒꯅꯤ ꯇꯥꯏꯕꯪꯁꯤꯒꯤ ꯆꯠꯅꯕꯤ? ꯂꯝꯕꯤ ꯑꯗꯨꯗ ꯑꯉꯥꯡ ꯁꯪꯒꯨ ꯈꯔꯁꯨ ꯍꯦꯛ ꯂꯥꯛꯏ꯫ ꯃꯔꯛꯇꯨꯗꯒꯤ ꯑꯉꯥꯡ ꯅꯨꯄꯥ ꯃꯆꯥ ꯑꯃꯅ ꯑꯉꯥꯎꯕ ꯅꯨꯄꯥ ꯑꯁꯤꯗ ꯇꯥꯇꯨ ꯇꯥꯇꯨ ꯌꯦꯡꯂꯒ ꯍꯥꯏꯔꯛꯏ, "ꯍꯦ ꯑꯉꯥꯎꯕ, ꯅꯪꯕꯨ ꯅꯈꯣꯡꯗꯨ ꯁꯥꯗ꯭ꯔꯣ? ꯐꯤꯅꯥ ꯇꯣꯡꯕ ꯑꯩꯈꯣꯏ ꯐꯥꯎ ꯁꯥꯕꯅ ꯁꯥꯕꯅ ꯉꯥꯎꯔꯕꯣꯕ ꯅꯪꯕꯣ?" ꯈꯔ ꯆꯥꯎꯈꯠꯄ ꯑꯉꯥꯡ ꯑꯃꯅ ꯑꯃꯨꯛ ꯍꯥꯏꯔꯛꯏ, "ꯍꯩ ꯄꯤꯛꯇ꯭ꯔꯣ, ꯅꯪꯕꯨ ꯉꯥꯎꯕ꯭ꯔꯣ? ꯑꯉꯥꯎꯕꯁꯤꯗ ꯉꯥꯎꯔꯕ ꯍꯪꯉꯤꯗꯨꯕꯣ?" "ꯑꯉꯥꯎꯕ, ꯅꯪꯒꯤ ꯍꯩꯕꯣꯡ ꯃꯈꯣꯡꯗꯨꯗ ꯑꯣꯏꯅ ꯂꯩꯔꯨꯆꯣ, ꯁꯥꯗ꯭ꯔꯣ ꯅꯪꯕꯣ? ꯅꯪꯒꯤ ꯍꯩꯕꯣꯡ ꯃꯈꯣꯡꯗꯣ ꯁꯟ ꯑꯃꯨꯕꯤꯅ ꯃꯊꯤ ꯃꯌꯥꯝ ꯐꯥꯏꯖꯤꯜꯍꯧꯔꯕꯅꯤ꯫ ꯌꯦꯡꯉꯨꯆꯣ, ꯌꯦꯡꯉꯨꯆꯣ!" ꯍꯥꯏꯔꯤꯕ ꯉꯥꯡꯂꯤꯕꯁꯤꯡꯗꯨ ꯇꯥꯏꯕꯪ ꯃꯤꯔꯣꯜ ꯇꯥꯗ꯭ꯔꯕ ꯃꯍꯥꯛꯇꯤ ꯂꯧꯁꯤꯟꯒꯦ ꯉꯝꯗ꯭ꯔꯦꯗꯣ꯫ ꯋꯥ ꯑꯃꯁꯨ ꯈꯨꯝꯂꯝꯗ ꯑꯉꯥꯡꯁꯤꯡ ꯑꯗꯨꯗ ꯀꯤꯔꯨꯞ ꯀꯤꯔꯨꯞ ꯌꯦꯡꯂꯝꯂꯒ ꯑꯗꯨꯝ ꯆꯠꯈ꯭ꯔꯦ꯫ ꯁꯦꯡꯅꯁꯨ ꯍꯧꯏ ꯍꯩꯕꯣꯡ ꯄꯥꯝꯕꯤ ꯑꯆꯧꯕ ꯑꯃ ꯈꯨꯜꯒꯤ ꯈꯨꯟꯖꯤꯜꯗ꯫ ꯃꯁꯥ ꯃꯔꯦꯡ ꯐꯟꯗꯣꯛ ꯃꯀꯥ ꯂꯥꯝꯅ ꯂꯤꯔꯕ ꯍꯩꯕꯣꯡ ꯄꯥꯝꯕꯤꯅꯤ꯫ ꯃꯥꯒꯤ ꯃꯇꯝ ꯌꯧꯔꯛꯄꯅ ꯃꯍꯩꯁꯨ ꯄꯥꯟꯕ ꯍꯧꯔꯦ꯫ ꯑꯉꯥꯎꯕ ꯅꯨꯄꯥꯗꯨꯒꯤꯗꯤ ꯍꯩꯕꯣꯡ ꯃꯈꯣꯡꯁꯤꯗ ꯃꯥꯒꯤ ꯄꯣꯊꯥꯐꯝ ꯑꯣꯏꯔꯦ꯫ ꯑꯆꯠ ꯑꯋꯣꯡꯁꯤꯡꯗ ꯀꯤꯔꯨꯛ ꯀꯤꯔꯨꯛ ꯌꯦꯡꯗꯨꯅ ꯑꯗꯨꯝ ꯐꯝꯂꯤ꯫ "ꯇꯥꯆꯧ, ꯑꯗꯨꯗ ꯀꯩꯗꯧꯔꯤꯅꯣ? ꯂꯥꯛꯑꯣꯁꯦ, ꯌꯨꯝꯗ ꯆꯠꯂꯁꯦ꯫ ꯅꯨꯡꯁꯥ ꯃꯔꯛꯁꯤꯗ ꯑꯩ ꯉꯁꯥꯏꯗꯒꯤ ꯇꯥꯆꯧ ꯊꯤꯕꯗ ꯑꯥ ꯌꯧꯔꯕꯅꯤ꯫" ꯍꯥꯏꯅ ꯍꯥꯏꯅ ꯂꯦꯝꯕꯤꯅ ꯋꯥꯈꯜ ꯆꯣꯏꯔꯕ ꯃꯕꯨꯡ ꯑꯗꯨꯕꯨ ꯈꯨꯠ ꯄꯥꯏꯗꯨꯅ ꯆꯤꯡꯈꯠꯂꯤ꯫ ꯑꯗꯨꯕꯨ ꯃꯆꯜꯒꯤ ꯈꯨꯠ ꯑꯗꯨ ꯐꯠ ꯀꯟꯊꯣꯛ ꯁꯥꯎꯔꯞꯅ ꯌꯦꯡꯂꯛꯏ꯫ ꯋꯥ ꯑꯃꯗꯤ ꯍꯥꯏꯔꯛꯇꯦ꯫ ꯂꯦꯝꯕꯤ ꯁꯨꯛꯇꯣꯛꯂꯒ, "ꯆꯥꯛ ꯆꯥꯔꯨꯔꯁꯦ ꯍꯥꯏꯕ ꯇꯥꯆꯧ, ꯆꯥꯛ ꯂꯥꯝꯗ꯭ꯔꯥ ꯍꯥꯏꯕ? ꯂꯥꯛꯑꯣꯁꯦ, ꯌꯨꯝꯗ ꯆꯠꯂꯁꯦꯕ꯫" "ꯑꯣ, ꯆꯥꯛ, ꯆꯥꯛ꯫" "ꯍꯣꯏ, ꯇꯥꯆꯧꯅ ꯄꯥꯝꯖꯕ ꯃꯥꯏꯔꯦꯜ ꯊꯣꯡꯉꯦꯕ, ꯂꯥꯛꯑꯣꯕꯁꯤ꯫" ꯃꯗꯨꯇꯗ ꯍꯦꯛ ꯌꯥꯏ꯫ ꯑꯁꯨꯝ ꯃꯕꯨꯡ ꯃꯆꯜ ꯑꯅꯤꯗꯨ ꯌꯨꯝ ꯇꯝꯅ ꯂꯥꯛꯃꯤꯟꯅꯩ꯫ ꯃꯌꯨꯝ ꯌꯧꯔꯝꯗꯥꯏ ꯑꯗꯨꯗ ꯀꯔꯣꯝꯗꯒꯤꯅꯣ ꯃꯈꯣꯏ ꯂꯩꯀꯥꯏꯒꯤ ꯁꯦꯜ ꯈ꯭ꯋꯥꯏꯗꯒꯤ ꯄꯥꯏꯕꯤ ꯏꯕꯦꯌꯥꯏ ꯐꯨꯠ ꯐꯥꯎꯖꯤꯜꯂꯛꯏ꯫ ꯃꯥꯏ ꯃꯥꯏ ꯃꯥꯌꯣꯛꯅꯩ꯫ ꯏꯕꯦꯌꯥꯏ ꯃꯕꯨꯡ ꯃꯆꯜ ꯑꯅꯤꯗꯨꯗ ꯀꯔꯤ ꯅꯨꯡꯉꯥꯏꯇꯕꯕꯨ ꯂꯩꯕꯅꯣ, ꯁꯞꯇ꯭ꯔ ꯑꯃꯒ ꯂꯣꯏꯅꯅ ꯃꯤꯠꯇꯨ ꯄꯩꯅ ꯌꯦꯡꯂꯛꯏ꯫ ꯃꯤꯠꯌꯦꯡꯗꯨ ꯇꯣꯜꯂꯕꯤ ꯂꯦꯝꯕꯤꯗꯤ ꯃꯤꯠ ꯆꯥꯟꯅꯕ ꯉꯝꯖꯗꯦ, ꯃꯃꯥꯏ ꯅꯣꯟꯊꯗꯨꯅ ꯂꯩꯖꯩ꯫ "ꯍꯦ, ꯑꯩꯅ ꯅꯈꯣꯏꯗ ꯀꯔꯤ ꯍꯥꯏ? ꯑꯩꯒꯤ ꯏꯃꯥꯡꯗ ꯅꯁꯛꯁꯤꯡꯗꯨ ꯎꯠꯂꯛꯀꯅꯨ, ꯊꯣꯔꯛꯀꯅꯨ ꯍꯥꯏꯕ ꯅꯠꯇ꯭ꯔꯣ? ꯅꯣꯏꯒꯤꯁꯦ ꯑꯩꯕꯨ ꯎꯁꯤꯠꯇ꯭ꯔꯤꯕ꯭ꯔꯣ? ꯍꯥ? ꯅꯄꯨꯟꯁꯤ ꯂꯣꯏꯁꯤꯟꯕꯤꯔꯣ ꯍꯥꯏꯔꯤꯕ꯭ꯔꯣ? ꯏꯀꯥꯏꯕꯅ ꯃꯔꯣꯜ ꯑꯃ ꯈꯪꯗ꯭ꯔꯤꯕ꯫ ꯉꯥꯎꯔꯦ ꯍꯥꯏꯔꯗꯤ ꯌꯨꯝꯗ ꯑꯗꯨꯝ ꯂꯩꯕ ꯀꯩꯗꯧꯏ? ꯍꯥ? ꯃꯤꯃꯥꯟꯅꯗ꯭ꯔꯕ ꯅꯪꯗꯤ ꯃꯄꯥꯜ ꯊꯣꯔꯛꯀꯅꯨꯅꯦ!" ꯑꯗꯨꯛ ꯀꯟꯕ ꯋꯥꯍꯩ ꯃꯤꯑꯣꯏ ꯀꯅꯥ ꯑꯃꯅ ꯇꯥ ꯂꯩ ꯉꯝꯒꯅꯤ? ꯑꯗꯨꯕꯨ ꯂꯥꯏꯔ ꯃꯄꯣꯛꯇ ꯄꯣꯛꯂꯨꯕ ꯃꯤꯆꯪ ꯂꯩꯖꯗꯕ ꯃꯈꯣꯏꯗꯤ ꯑꯁꯤꯒꯨꯝꯕ ꯃꯤꯆꯩ ꯀꯌꯥ ꯇꯥꯗꯨꯅ ꯂꯥꯛꯂꯕꯅꯤ꯫ ꯉꯁꯤꯅ ꯑꯍꯥꯟꯕꯁꯨ ꯅꯠꯇꯦ, ꯑꯔꯣꯏꯕꯁꯨ ꯅꯠꯇꯦ꯫ ꯂꯦꯝꯕꯤꯗꯤ ꯈꯥꯡꯕ ꯉꯝꯗ꯭ꯔꯗꯨꯅ ꯏꯇꯞ ꯇꯞꯅ ꯑꯁꯤꯃꯗꯤ ꯍꯥꯏꯔꯛꯏ, "ꯏꯅꯦ, ꯑꯩꯈꯣꯏꯅ ꯏꯅꯦꯒꯤ ꯐꯠꯇꯅꯕ ꯀꯔꯤ ꯇꯧꯕ ꯌꯥꯎꯈ꯭ꯔꯕꯒꯦ? ꯑꯩꯈꯣꯏꯅ ꯀꯔꯤ ꯂꯥꯟꯈ꯭ꯔꯒꯦ? ꯉꯝꯃꯤ ꯍꯥꯏꯗꯨꯅ ꯑꯗꯨꯝꯅꯗꯤ ꯉꯥꯡꯕꯤꯒꯅꯨ꯫ ꯑꯩꯈꯣꯏꯁꯨ ꯃꯤꯑꯣꯏꯕꯅꯤ, ꯊꯃꯣꯏ ꯄꯥꯜꯂꯤ꯫ ꯅꯨꯡꯉꯥꯏꯇꯕ ꯀꯔꯤꯅꯣ ꯈꯪꯉꯤ꯫ ꯋꯥꯗꯣ ꯈꯔ ꯈꯔ ꯈꯟꯊꯔꯒ ꯉꯥꯡꯕꯤ꯫" "ꯏꯁ, ꯍꯩꯆꯤꯟ ꯊꯤꯕꯤ! ꯅꯪꯒꯤꯗꯣ ꯑꯩꯉꯣꯟꯗ ꯉꯥꯡꯂꯤꯕꯅꯤꯅꯦ ꯍꯥ? ꯂꯥꯏꯔ ꯁꯨꯖꯅꯕꯤ ꯃꯤꯅꯥꯏ ꯃꯆꯥ ꯅꯪꯅ! ꯅꯆꯤꯟ ꯅꯧꯄꯥ ꯆꯪꯗꯅ ꯑꯩꯒꯤ ꯏꯆꯝ ꯆꯝꯖꯕꯤ ꯏꯆꯥꯅꯨꯄꯤꯗꯨ ꯐꯥꯅꯕ ꯍꯣꯠꯅꯔꯝꯂꯒ ꯀꯔꯤ ꯂꯥꯟꯈ꯭ꯔꯒꯦ ꯀꯥꯏꯅ ꯏꯔꯦꯟꯅꯒ ꯍꯥꯏꯔꯤꯅꯦ꯫ ꯅꯈꯖꯥꯏꯗꯨꯗ ꯈꯨꯄꯥꯛꯁꯤꯡ ꯊꯥꯔꯛꯎ ꯍꯥꯏꯕ꯭ꯔꯣ ꯅꯪ? ꯍꯥ? ꯊꯥꯖꯤꯜꯂꯛꯎ ꯍꯥꯏꯕ꯭ꯔꯣ?" ꯂꯦꯝꯕꯤ ꯃꯄꯤ ꯏꯔꯥ ꯆꯦꯟꯅ ꯈꯥꯡꯉꯤ꯫ ꯄꯦꯟꯗꯅꯁꯨ ꯃꯥꯒꯤ ꯅꯥꯀꯜꯗ ꯂꯦꯞꯂꯤꯕ ꯃꯕꯨꯡꯗꯨꯗ ꯌꯦꯡꯖꯩ꯫ ꯑꯗꯨꯕꯨ ꯃꯕꯨꯡ ꯑꯣꯏꯔꯤꯕ ꯃꯥꯗꯤ ꯋꯥꯈꯜ ꯁꯣꯏꯔꯕꯅꯤ꯫ ꯃꯥꯒꯤ ꯊꯣꯛꯄ ꯑꯃ ꯇꯧꯗꯨꯅ ꯂꯩꯔꯤꯕ, ꯉꯥꯡꯂꯤꯕꯁꯤꯡꯗꯨ ꯈꯪꯗꯕꯒꯨꯝ ꯃꯥꯒꯤ ꯉꯥꯡꯅꯤꯡꯕ ꯈꯔ ꯉꯥꯡꯂꯝꯗꯨꯅ ꯏꯕꯦꯌꯥꯏꯗꯤ ꯆꯠꯈꯤ꯫ ꯇꯣꯜꯂ ꯇꯥꯔꯕ ꯑꯃꯒꯨꯝ ꯃꯕꯨꯡ ꯃꯆꯜ ꯑꯅꯤꯗꯨꯗꯤ ꯇꯨꯃꯤꯟ ꯑꯗꯨꯝ ꯍꯥꯟꯅꯒꯨꯝ ꯂꯩꯖꯍꯧꯏ꯫ ꯃꯣꯂꯤ ꯃꯣꯂꯤ ꯂꯦꯝꯕꯤꯅ ꯃꯕꯨꯡꯒꯤ ꯈꯨꯠ ꯁꯝꯗꯨꯅ ꯌꯨꯝꯗ ꯆꯪꯂꯛꯏ꯫ ꯃꯈꯣꯏꯒꯤꯅꯤ ꯍꯥꯏꯕꯗ ꯑꯃꯠꯇ ꯉꯥꯏꯖꯔꯕ ꯑꯍꯜ ꯑꯣꯏꯔꯕꯤ ꯈꯝꯕꯤꯁꯨ ꯃꯥꯡꯒꯣꯜ ꯑꯗꯨꯗ ꯂꯦꯞꯇꯨꯅ ꯃꯁꯨ ꯑꯅꯤꯕꯨ ꯉꯥꯏꯗꯨꯅ ꯂꯩꯔꯝꯃꯤ꯫ "ꯑꯕꯣꯛꯀꯤ ꯄꯥꯔꯤꯌꯥ, ꯏꯁꯨ ꯍꯜꯂꯛꯂꯦꯗꯅ, ꯂꯥꯛꯑꯣ ꯂꯥꯛꯑꯣ, ꯆꯥꯛ ꯆꯥꯅꯕ ꯇꯧꯔꯁꯤ꯫ ꯅꯪꯕꯨ ꯀꯣꯏꯆꯠ ꯆꯠꯇꯧ ꯁꯔꯨꯛ ꯌꯨꯝꯗ ꯑꯗꯨꯝ ꯂꯩꯌꯣꯏꯃꯤ꯫ ꯅꯪ ꯊꯤꯕꯗ ꯅꯆꯜ ꯑꯁꯤꯁꯨ ꯋꯥꯔꯦ꯫" ꯄꯥꯔꯤ ꯍꯣꯏ ꯃꯥꯏꯁꯨ ꯈꯨꯝꯗꯦ, ꯃꯃꯤꯠꯇꯨꯅ ꯌꯦꯡꯕꯇꯃꯛ ꯌꯦꯡꯂꯝꯂꯒ ꯃꯅꯤꯡꯂꯣꯝꯗ ꯆꯠꯈꯤ꯫ ꯂꯦꯝꯕꯤ ꯃꯊ꯭ꯋꯥꯏ ꯅꯨꯡꯉꯥꯏꯇꯅ ꯃꯕꯣꯛꯇ ꯍꯥꯏꯔꯛꯏ, "ꯑꯕꯣꯛ, ꯑꯩꯈꯣꯏ ꯇꯥꯆꯧꯁꯤꯕꯨ ꯍꯥꯟꯅꯒꯤ ꯐꯤꯕꯝꯗ ꯑꯃꯨꯛ ꯍꯜꯂꯛꯄ ꯉꯝꯂꯔꯣꯏꯗ꯭ꯔꯥ? ꯂꯩꯀꯥꯏꯒꯤ ꯃꯤꯁꯤꯡꯅ ꯇꯥꯆꯧꯗ ꯀꯔꯦꯝꯅꯕꯤꯕ, ꯂꯛꯅꯕꯤꯕ ꯃꯌꯥꯝꯁꯦ ꯑꯩ ꯁꯨꯝ ꯌꯦꯡꯂꯒ ꯂꯩꯕ ꯉꯝꯗꯦ ꯑꯕꯣꯛ, ꯑꯩ ꯈꯥꯡꯕ ꯉꯝꯗꯦ꯫ ꯑꯩꯈꯣꯏ ꯇꯥꯆꯧꯁꯦ ꯀꯅꯥꯗꯁꯨ ꯀꯥꯏꯗꯕꯅꯤ, ꯑꯗꯨꯒ ꯃꯣꯏꯅ ꯑꯁꯤꯒꯨꯝꯕ ꯐꯤꯕꯝꯗ ꯂꯩꯍꯟꯕꯤꯔꯤꯕꯁꯤꯕꯨ ꯀꯩꯒꯤꯅꯣ?" ꯃꯁꯤꯅꯤꯅꯦ ꯃꯤꯑꯣꯏꯕ ꯑꯃꯒ ꯑꯃꯒꯒꯤ ꯃꯔꯛꯇ ꯈꯦꯟꯅꯕ ꯊꯝꯕ ꯍꯥꯏꯔꯤꯕꯁꯦ꯫ ꯑꯗꯨꯕꯨ ꯏꯁꯣꯔ ꯂꯩꯔꯤ, ꯑꯆꯨꯝꯕꯒꯤ ꯋꯥꯌꯦꯜꯁꯨ ꯅꯣꯡꯃꯗꯤ ꯂꯥꯛꯈꯤꯒꯅꯤ꯫ ꯃꯗꯨ ꯉꯥꯏꯕ ꯇꯥꯕꯅꯤ ꯑꯩꯈꯣꯏ꯫ ꯃꯤꯐꯠꯇ ꯃꯣꯏꯒꯤꯁꯨ ꯁꯔꯨꯛ ꯊꯣꯛꯂꯛꯈꯤꯅꯤ꯫ ꯂꯥꯛꯑꯣ, ꯂꯥꯛꯑꯣ, ꯆꯥꯛ ꯆꯥꯊꯣꯛꯅꯕ ꯇꯧꯔꯨꯔꯁꯤ꯫ ꯀꯔꯤꯝꯇ ꯈꯜꯂꯨꯔꯅꯨ ꯏꯁꯨꯁꯤꯗꯤ꯫ ꯑꯕꯣꯛ ꯂꯩꯔꯤꯕꯁꯤꯗꯤ ꯁꯣꯟꯊꯕ ꯌꯥꯗꯦ ꯑꯩꯈꯣꯏ꯫ ꯅꯨꯃꯤꯗꯥꯡ ꯋꯥꯏꯔꯝꯅꯤ꯫ ꯄꯥꯔꯤ ꯃꯥꯒꯤ ꯍꯦꯛ ꯍꯦꯛ ꯄꯣꯊꯥꯐꯝ ꯃꯐꯝ ꯑꯣꯏꯔꯤꯕ ꯍꯩꯕꯣꯡ ꯄꯥꯝꯕꯤ ꯑꯗꯨꯒꯤ ꯃꯈꯣꯡꯗ ꯐꯝꯗꯨꯅ ꯂꯩꯔꯤ꯫ ꯎꯊꯛꯇꯒꯤ ꯀꯦꯜꯂꯛꯄ ꯍꯩꯃꯨꯟ ꯐꯥꯗ꯭ꯔꯤꯕ ꯍꯩꯕꯣꯡꯗꯨ ꯈꯨꯜꯂꯒ ꯌꯥꯝ ꯍꯥꯎꯅꯁꯨ ꯆꯥꯔꯤ꯫ ꯇꯥꯟꯖꯥꯗꯨꯗ ꯂꯩꯀꯥꯏꯗꯨꯒꯤ ꯁꯦꯜ ꯈ꯭ꯋꯥꯏꯗꯒꯤ ꯄꯥꯏ ꯍꯥꯏꯔꯤꯕ ꯏꯕꯦꯌꯥꯏꯒꯤ ꯅꯥꯏꯇꯣꯝ ꯌꯥꯎꯖꯕꯤ ꯃꯆꯥ ꯅꯤꯉꯣꯜ ꯊꯥꯖꯗꯣ ꯃꯇꯥꯔꯣꯏ ꯑꯃꯒ ꯂꯝꯕꯤꯗ ꯍꯦꯛ ꯂꯥꯛꯏ꯫ ꯊꯥꯖ ꯈꯨꯜ ꯂꯩꯀꯥꯏ ꯑꯗꯨꯗ ꯃꯁꯛ ꯃꯇꯧ ꯐꯖꯕꯗ ꯃꯃꯤꯡ ꯆꯠꯂꯤꯕꯤꯅꯤ꯫ ꯃꯉꯣꯟꯗꯒꯤ ꯍꯦꯟꯅ ꯐꯖꯕ ꯂꯩꯀꯥꯏ ꯑꯗꯨꯗ ꯂꯩꯁꯥ ꯑꯃꯠꯇ ꯂꯩꯇꯦ ꯍꯥꯏꯗꯅ ꯂꯩꯀꯥꯏ ꯃꯤꯅꯁꯨ ꯍꯥꯏꯅꯩ꯫ ꯊꯥꯖ ꯄꯥꯔꯤꯅ ꯂꯩꯔꯤꯕꯗꯨ ꯎꯔꯦ꯫ ꯊꯥꯡꯂꯝꯕ ꯈꯣꯡꯊꯥꯡ ꯂꯦꯞꯇꯨꯅ ꯅꯨꯄꯥꯗꯨꯒꯤ ꯑꯣꯏꯔꯤꯕ ꯐꯤꯕꯝ ꯑꯗꯨꯕꯨ ꯌꯥꯝ ꯅꯨꯡꯉꯥꯏꯇꯅ ꯌꯦꯡꯖꯩ꯫ ꯃꯥꯒ ꯂꯥꯛꯃꯤꯟꯅꯔꯤꯕꯤ ꯃꯇꯥꯔꯣꯏ ꯑꯁꯪꯕꯤꯅ ꯍꯥꯏꯔꯛꯏ, "ꯊꯥꯖ, ꯀꯩꯗꯧꯔꯒꯦ ꯅꯪꯕꯣ? ꯆꯠꯂꯁꯤ ꯂꯥꯛꯑꯣ꯫" "ꯏꯇꯥ, ꯑꯩ ꯃꯥꯒꯤ ꯃꯅꯥꯛꯇ ꯑꯃꯨꯛꯇ ꯆꯪꯂꯨꯒꯦꯕ꯫ ꯑꯩ ꯃꯥꯒ ꯋꯥꯔꯤ ꯌꯥꯝ ꯁꯥꯟꯅꯅꯤꯡꯉꯤ꯫" ꯋꯥꯗꯨꯗ ꯑꯁꯪꯕꯤ ꯄꯥꯈꯠꯆꯅ, "ꯂꯩꯀꯥꯏ ꯃꯤ ꯑꯃꯅ ꯎꯈ꯭ꯔꯒ ꯅꯣꯏ ꯇꯥꯆꯧꯒ ꯇꯌꯥꯏꯒꯗ ꯁꯣꯏꯗꯅ ꯍꯥꯏꯗꯣꯛꯈꯤꯅꯤ ꯏꯇꯥ꯫ ꯅꯪ ꯑꯗꯨꯝ ꯇꯧꯒꯅꯨ꯫ ꯑꯗꯨꯒꯤꯁꯨ ꯃꯊꯛꯇ ꯇꯥ ꯄꯥꯔꯤꯗꯤ ꯋꯥꯈꯜ ꯁꯣꯏꯔꯕ ꯃꯤꯁꯛ ꯑꯃꯅꯤ꯫ ꯅꯪꯅ ꯐꯅ ꯋꯥꯔꯤ ꯁꯥꯅꯕ ꯍꯣꯠꯅꯔꯕꯁꯨ ꯄꯨꯝꯅꯃꯛ ꯑꯔꯦꯝꯕ ꯇꯥꯗꯨꯅ ꯇꯣꯛꯀꯅꯤ꯫ ꯅꯪ ꯋꯥꯈꯜꯗꯣ ꯑꯃꯨꯛꯇ ꯐꯥꯊꯈꯣ ꯂꯥꯏꯖꯥ꯫" ꯊꯥꯖ ꯎꯄꯥꯏ ꯂꯩꯖꯗ ꯃꯄꯤ ꯁꯤꯟꯊꯅ ꯄꯥꯔꯤ ꯃꯉꯣꯟꯗ ꯀꯞꯇꯨꯅ ꯌꯦꯡꯖꯩ꯫ ꯅꯨꯡꯁꯤꯕ ꯀꯧꯕꯅꯤꯅ ꯅꯨꯄꯥ ꯑꯗꯨꯕꯨ ꯎꯖꯕꯗ ꯃꯥ ꯅꯥꯊꯩꯗꯨꯅ ꯆꯠꯄꯁꯨ ꯉꯝꯖꯗꯕꯅꯤ꯫ "ꯄꯨꯝꯅꯃꯛꯁꯦ ꯑꯩꯅ ꯊꯣꯛꯍꯟꯕꯅꯤ꯫ ꯑꯩꯅ ꯃꯔꯝ ꯑꯣꯏꯔꯒ ꯃꯥꯕꯨ ꯑꯁꯨꯝꯅ ꯑꯣꯏꯍꯟꯕꯅꯤ꯫ ꯑꯩꯁꯤ ꯌꯥꯝ ꯐꯠꯇꯦ꯫ ꯑꯩꯁꯤ ꯌꯥꯝ ꯐꯠꯇꯦ꯫ ꯇꯥ ꯄꯥꯔꯤ, ꯅꯪꯗꯤ ꯑꯩꯕꯨ ꯀꯥꯎꯔꯕ꯭ꯔꯥ? ꯅꯪꯕꯨ ꯑꯩ ꯅꯤꯡꯁꯤꯡꯂꯤꯕ꯭ꯔꯥ? ꯅꯪꯕꯨ ꯑꯩ ꯀꯥꯎꯔꯕ꯭ꯔꯣ?" ꯑꯁꯪꯕꯤꯁꯨ ꯅꯨꯡꯉꯥꯏꯇꯅ ꯀꯞꯂꯤꯕꯤ ꯃꯇꯥꯔꯣꯏꯕꯨ ꯊꯦꯝꯖꯤꯜꯂꯛꯏ꯫ "ꯏꯇꯥ, ꯌꯥꯔꯦꯁꯤ ꯇꯣꯛꯂꯣ꯫ ꯅꯪꯕꯨ ꯀꯞꯂꯅꯨ ꯀꯩꯗꯧꯕꯒꯦ? ꯅꯪꯅ ꯑꯗꯨꯝꯅ ꯀꯞꯄꯗꯣ ꯑꯩ ꯌꯦꯡꯕ ꯉꯝꯗꯤꯌꯦ ꯊꯥꯖ꯫" "ꯃꯥꯗꯤ ꯂꯥꯟꯗꯕꯅꯦ ꯑꯁꯪꯕꯤ꯫ ꯅꯨꯡꯁꯤꯕꯁꯨ ꯑꯩꯅ ꯃꯉꯣꯟꯗ ꯍꯥꯟꯅ ꯍꯧꯕꯅꯤ꯫ ꯃꯥ ꯂꯥꯟꯗꯕꯅꯤ꯫ ꯀꯔꯤꯒꯤꯅꯣ ꯃꯤꯑꯣꯏꯕ ꯑꯩꯈꯣꯏꯒꯤ ꯃꯔꯛꯇ ꯑꯁꯨꯝꯅ ꯈꯦꯟꯅꯕ ꯊꯝꯕꯤꯔꯤꯕ? ꯑꯩꯒꯤ ꯅꯨꯡꯁꯤꯕꯗꯤ ꯃꯥ ꯈꯛꯇꯅꯤ꯫ ꯑꯩ ꯃꯥ ꯅꯠꯇꯅ ꯀꯅꯥꯕꯨꯁꯨ ꯅꯨꯡꯁꯤꯕ ꯉꯝꯂꯣꯏꯌꯦ ꯏꯇꯥ꯫ ꯑꯩꯒꯤ ꯊꯃꯣꯏꯒꯤ ꯃꯄꯨꯗꯤ ꯃꯥꯅꯤ꯫ ꯑꯩ ꯀꯅꯥꯕꯨꯁꯨ ꯅꯨꯡꯁꯤꯕ ꯉꯝꯂꯣꯏ꯫ ꯃꯥꯅ ꯋꯥꯈꯜ ꯇꯥꯔꯛꯄ ꯑꯩ ꯉꯥꯏꯈꯤꯅꯤ ꯏꯇꯥ꯫ ꯑꯩ ꯉꯥꯏꯈꯤꯅꯤ꯫" ꯑꯁꯨꯝꯅ ꯂꯩꯔꯤꯉꯩ ꯈꯪꯍꯧꯗꯦ, ꯅꯨꯄꯤ ꯑꯗꯨꯒꯤ ꯅꯥꯛꯇ ꯄꯥꯔꯤꯗꯨ ꯐꯟ ꯆꯣꯡꯁꯤꯜꯂꯛꯇꯨꯅ ꯃꯥꯡꯗ ꯂꯦꯞꯁꯤꯜꯂꯤ꯫ ꯅꯨꯄꯤ ꯑꯅꯤꯗꯨ ꯈꯪꯄ꯭ꯔꯦꯛ ꯈꯪꯂꯒ ꯃꯁꯥꯗꯨ ꯇꯨꯡ ꯍꯜꯂꯤ꯫ ꯄꯥꯔꯤ ꯃꯃꯤꯠꯇꯨ ꯀꯤꯔꯨꯛ ꯀꯤꯔꯨꯛ ꯊꯥꯖꯗ ꯃꯨꯟꯅ ꯌꯦꯡꯂꯛꯏ꯫ ꯑꯁꯪꯕꯤꯗꯤ ꯀꯔꯤ ꯀꯔꯤ ꯇꯧꯔꯛꯀꯗ꯭ꯔꯥ ꯈꯟꯕꯗ ꯄꯥꯈꯠꯄꯗ ꯂꯣꯏꯈ꯭ꯔꯦ꯫ ꯊꯥꯖꯗꯤ ꯅꯨꯡꯉꯥꯏꯇꯅ ꯅꯨꯄꯥꯗꯨꯗ ꯌꯦꯡꯗꯨꯅ ꯇꯞꯅ ꯀꯧꯏ꯫ "ꯇꯥ ꯄꯥꯔꯤ, ꯅꯪꯕꯨ ꯑꯩ ꯃꯁꯛ ꯁꯦꯡꯅ ꯈꯪꯗ꯭ꯔꯕ꯭ꯔꯣ? ꯑꯩ ꯊꯥꯖꯅꯤ ꯇꯥ ꯄꯥꯔꯤ꯫" ꯄꯥꯔꯤ ꯅꯣꯛꯃꯤ ꯅꯣꯛꯃꯤꯒ ꯇꯧꯔꯒ ꯊꯥꯖꯒꯤ ꯃꯥꯏꯊꯣꯡ ꯃꯌꯥꯗ ꯈꯨꯗꯣꯝꯕꯤ ꯊꯤꯟꯗꯨꯅ ꯍꯥꯏꯔꯛꯏ, "ꯅꯪꯗꯤ ꯅꯁꯛ ꯌꯥꯝ ꯐꯖꯩꯍꯦ꯫ ꯀꯅꯥꯒꯤ ꯃꯆꯥꯅꯣ ꯅꯪꯕꯨ ꯍꯥ? ꯂꯩꯁꯥꯕꯤ ꯃꯁꯛ ꯐꯖꯕꯤ ꯁ꯭ꯋꯥꯏꯗꯩꯔꯣ ꯅꯪꯕꯣ? ꯑꯃꯨꯛꯇ ꯎꯈꯤꯗ꯭ꯔꯦ ꯑꯩꯗꯤ꯫ ꯉꯁꯤꯗ ꯁꯤꯗ ꯂꯥꯛꯄ꯭ꯔꯣ ꯅꯪꯕꯣ?" ꯋꯥꯗꯨꯗ ꯊꯥꯖ ꯍꯦꯟꯅ ꯊꯃꯣꯏ ꯀꯥꯏꯈ꯭ꯔꯦ꯫ ꯃꯄꯤ ꯇꯥꯅ ꯅꯨꯄꯥ ꯃꯉꯣꯟꯗ ꯌꯦꯡꯂꯛꯏ꯫ ꯑꯁꯪꯕꯤꯅ ꯃꯤꯄꯥꯏꯖꯅ ꯊꯥꯖꯕꯨ ꯆꯠꯅꯕ ꯍꯥꯏꯗꯅ ꯆꯤꯡꯕ ꯍꯧꯔꯛꯏ꯫ "ꯊꯥꯖ, ꯆꯠꯂꯁꯤ, ꯀꯩꯗꯧꯔꯒꯦ? ꯑꯁꯤ ꯍꯥꯟꯅꯒꯤ ꯇꯥ ꯄꯥꯔꯤꯗꯨ ꯅꯠꯇ꯭ꯔꯕꯅꯤ꯫" ꯑꯗꯨꯝꯅ ꯂꯩꯔꯤꯉꯩ ꯀꯔꯣꯝꯗꯒꯤꯅꯣ ꯊꯥꯖꯒꯤ ꯃꯕꯨꯡ ꯌꯥꯏꯃ ꯂꯥꯛꯄꯗꯨ ꯃꯥꯒꯤ ꯈꯣꯡꯕꯨꯔꯣꯏ ꯈꯔꯒ ꯄꯥꯔꯤ ꯍꯣꯏꯅ ꯂꯩꯔꯤꯕ ꯃꯐꯝ ꯑꯗꯨꯗ ꯍꯦꯛ ꯂꯥꯛꯂꯦ꯫ ꯂꯥꯛꯄ ꯄꯥꯔꯤꯒ ꯃꯆꯜ ꯅꯨꯄꯤꯒꯅ ꯂꯦꯞꯃꯤꯟꯅꯗꯨꯅ ꯂꯩꯔꯤꯕꯗꯨ ꯍꯦꯛ ꯎꯔꯨꯏ꯫ ꯃꯗꯨ ꯎꯕꯗ ꯁꯥꯎꯅꯤꯡꯈ꯭ꯔꯗꯨꯅ ꯄ꯭ꯔꯞ ꯄ꯭ꯔꯞ ꯍꯦꯛꯇ ꯆꯪꯁꯤꯜꯂꯛ ꯄꯥꯔꯤꯒꯤ ꯃꯥꯏꯗ ꯀꯤꯟꯗꯨꯅ ꯆꯣꯛ ꯊꯤꯟꯖꯤꯟꯈꯤ꯫ ꯄꯥꯔꯤ ꯎꯞꯂꯒ ꯇꯥꯏ꯫ ꯊꯥꯖ ꯍꯣꯏꯗꯤ ꯂꯥꯛꯄ ꯂꯥꯛꯏ ꯍꯥꯏꯕꯁꯨ ꯎꯍꯧꯗ꯭ꯔꯦ꯫ ꯑꯁꯪꯕꯤꯗꯤ ꯄꯥꯈꯠꯄꯅ ꯃꯀ꯭ꯂꯥꯞ ꯊꯛ ꯊꯛ ꯅꯤꯛꯂꯦ꯫ ꯂꯥꯛꯄ ꯁꯥꯎꯅ ꯍꯥꯏꯔꯛꯏ꯫ "ꯋꯥꯈꯜ ꯆꯣꯏꯔꯕ ꯑꯉꯥꯎꯕ ꯅꯪꯅ ꯑꯩꯒꯤ ꯏꯆꯜꯒꯤ ꯃꯥꯡꯗ ꯂꯦꯞꯄꯒ ꯁꯥꯔꯗꯅ꯫ ꯉꯥꯎꯔꯗꯨꯐꯥꯎ ꯑꯩꯒꯤ ꯏꯆꯜꯁꯤꯕꯨ ꯅꯪꯅ ꯀꯥꯏꯍꯧꯕ ꯂꯦꯞꯇ꯭ꯔꯤꯅꯦ꯫ ꯑꯩꯕꯨ ꯑꯗꯨꯛ ꯎꯁꯤꯠꯇꯕꯅ!" ꯍꯥꯏꯔꯒ ꯇꯥꯗꯨꯅ ꯂꯩꯔꯤꯕ ꯄꯥꯔꯤꯒꯤ ꯃꯅꯥꯛꯇ ꯑꯃꯨꯛ ꯆꯪꯁꯤꯟ ꯈꯣꯡꯄꯥꯛꯇꯨꯅ ꯀꯥꯎꯗꯨꯅ ꯐꯨꯕ ꯍꯧꯔꯛꯂꯦ꯫ ꯃꯥꯒ ꯂꯥꯛꯃꯤꯟꯅꯕ ꯈꯣꯡꯕꯨꯔꯣꯏ ꯅꯨꯄꯥ ꯈꯔꯗꯨꯁꯨ ꯍꯦꯛ ꯈꯥꯝꯗꯣꯛꯀꯦ ꯍꯥꯏꯗꯤ ꯈꯟꯗ ꯃꯣꯏꯁꯨ ꯄꯥꯔꯤꯕꯨ ꯐꯨꯕ ꯍꯦꯛꯇ ꯌꯥꯎꯁꯤꯜꯂꯤ꯫ ꯊꯥꯖ ꯀꯞꯂꯒ ꯃꯕꯨꯡꯕꯨ ꯈꯥꯝꯅꯕ ꯍꯣꯠꯅꯖꯩ꯫ ꯄꯥꯔꯤꯕꯨ ꯀꯟꯅꯕ ꯃꯌꯥꯝ ꯃꯔꯛ ꯑꯗꯨꯗ ꯆꯪꯁꯤꯜꯂꯤ꯫ "ꯇꯌꯥꯏ, ꯏꯆꯦ, ꯇꯣꯛꯄꯤꯔꯣ, ꯀꯩꯗꯧꯏ ꯇꯌꯥꯏ? ꯃꯥ ꯁꯣꯏꯗꯅ ꯁꯤꯕ ꯇꯥꯔꯦ꯫ ꯃꯥ ꯂꯥꯟꯗꯕꯅꯤ ꯇꯌꯥꯏ꯫ ꯑꯩꯒꯤ ꯋꯥꯁꯦ ꯑꯝꯇ ꯇꯥꯕꯤꯌꯨ꯫ ꯃꯥꯕꯨ ꯊꯥꯗꯣꯛꯄꯤꯌꯨꯁꯦ꯫ ꯃꯉꯣꯟꯗ ꯐꯨꯕꯤꯒꯅꯨ ꯇꯌꯥꯏ꯫" ꯃꯆꯜꯅ ꯀꯞꯇꯨꯅ ꯍꯥꯏꯖꯔꯕꯅꯤꯅ ꯐꯨꯕꯗꯨ ꯂꯦꯞꯈ꯭ꯔꯦ꯫ ꯄꯥꯔꯤ ꯃꯃꯥꯏ ꯃꯃꯤꯠ ꯏ ꯅꯥꯏ ꯇꯥꯅ ꯇꯥꯗꯨꯅ ꯂꯩ꯫ ꯊꯥꯖ ꯃꯗꯨ ꯎꯕꯗ ꯀꯞꯇꯨꯅ ꯅꯨꯄꯥꯗꯨꯒꯤ ꯅꯥꯛꯇ ꯆꯦꯟꯁꯤꯜꯂꯤ꯫ ꯃꯁꯥꯗ ꯇꯥꯞ ꯇꯥꯞ ꯄꯥꯏꯗꯨꯅ ꯃꯥ ꯃꯄꯤ ꯁꯤꯟꯊꯅ ꯀꯞꯂꯤ꯫ "ꯇꯥ ꯄꯥꯔꯤ, ꯇꯥ ꯄꯥꯔꯤ, ꯁꯤ ꯑꯩꯅ ꯀꯧꯔꯤꯁꯤ ꯇꯥꯕ꯭ꯔꯣ? ꯇꯥ ꯄꯥꯔꯤ!" ꯃꯕꯨꯡ ꯑꯉꯥꯎꯕ ꯑꯗꯨꯕꯨ ꯊꯤꯕ ꯂꯥꯛꯄ ꯂꯦꯝꯕꯤꯁꯨ ꯇꯧꯔꯤꯕꯗꯨ ꯎꯔꯤ꯫ ꯑꯗꯨꯕꯨ ꯃꯕꯨꯡꯅ ꯏ ꯅꯥꯏ ꯇꯥꯅ ꯁꯣꯛꯂꯒ ꯂꯩꯔꯝꯕꯗꯨ ꯎꯕꯗꯗꯤ ꯄꯥꯈꯠꯅ ꯃꯕꯨꯡꯒꯤ ꯅꯥꯛꯇ ꯆꯦꯟꯁꯤꯜꯂꯛꯏ꯫ "ꯇꯥꯆꯧ!" ꯃꯤꯅꯨꯡꯁꯤ ꯍꯥꯏꯕꯗꯨ ꯃꯆꯦꯠ ꯑꯃꯠꯇ ꯐꯥꯎꯗ꯭ꯔꯕ ꯂꯥꯛꯄꯅ ꯀꯞꯇꯨꯅ ꯂꯩꯔꯤꯕ ꯃꯆꯜ ꯊꯥꯖꯒꯤ ꯈꯨꯗꯥꯡ ꯄꯥꯏꯗꯨꯅ ꯃꯐꯝ ꯑꯗꯨꯗꯒꯤ ꯁꯣꯔꯣ ꯁꯣꯔꯣ ꯆꯤꯡꯂꯒ ꯍꯦꯛꯇ ꯄꯨꯊꯣꯛꯈꯤ꯫ ꯁꯣꯛꯂꯤꯕꯗꯨꯗ ꯍꯟꯅ ꯐꯥꯎ ꯌꯦꯡꯂꯝꯗꯦ꯫ ꯊꯥꯖꯗꯤ ꯎꯄꯥꯏ ꯂꯩꯖꯗ ꯀꯞ ꯀꯞꯇꯨꯅ ꯅꯨꯄꯥꯗꯨꯒꯤ ꯃꯥꯏꯀꯩ ꯌꯦꯡꯅ ꯑꯗꯨꯝ ꯆꯠꯈ꯭ꯔꯦ꯫ ꯂꯦꯝꯕꯤ ꯃꯕꯨꯡꯒꯤ ꯑꯣꯏꯔꯤꯕ ꯐꯤꯕꯝꯁꯤꯗ ꯊꯃꯣꯏ ꯁꯦꯡꯅ ꯀꯥꯏꯔꯦ꯫ ꯀꯅꯥ ꯑꯃ ꯂꯥꯛꯇꯨꯅ ꯃꯈꯣꯏꯒꯤ ꯃꯇꯦꯡ ꯑꯃ ꯄꯥꯡꯕꯤꯔꯒꯗꯕꯁꯨ ꯂꯩꯇꯦ꯫ ꯂꯦꯝꯕꯤꯗꯨ ꯁꯣꯛꯂꯕ ꯃꯕꯨꯡꯒꯤ ꯅꯥꯛꯇ ꯐꯝꯗꯨꯅ ꯑꯁꯨꯝ ꯀꯞꯂꯤ꯫ ꯇꯥꯆꯧ, ꯅꯪꯅ ꯇꯧꯔꯤꯁꯤꯕꯨ ꯀꯩꯅꯣ? ꯅꯪ ꯒ꯭ꯌꯥꯟ ꯑꯃꯨꯛꯇꯗꯤ ꯇꯥꯔꯣꯕ, ꯇꯥꯆꯧ꯫ ꯑꯩ ꯇꯥꯆꯧꯒꯤ ꯃꯇꯧꯁꯤ ꯌꯦꯡꯕ ꯉꯝꯗ꯭ꯔꯦ꯫ ꯅꯪ ꯒ꯭ꯌꯥꯟ ꯇꯥꯔꯣ, ꯀꯩꯗꯧꯒꯦ, ꯇꯥꯆꯧ? ꯁꯣꯝꯗꯅ ꯂꯥꯛꯄꯅ ꯂꯝꯖꯥꯎ ꯁꯣꯔꯣꯛ ꯑꯃꯅꯤ ꯍꯥꯏꯕ ꯈꯪꯗ ꯃꯆꯜꯕꯨ ꯁꯣꯔꯣ ꯁꯣꯔꯣ ꯆꯤꯡꯗꯨꯅ ꯌꯨꯝ ꯐꯥꯎꯕ ꯄꯨꯔꯛꯈꯤꯕꯅꯤ꯫ ꯁꯨꯃꯥꯡ ꯍꯦꯛ ꯌꯧꯕꯒ ꯌꯥꯝ ꯁꯥꯎꯅ ꯃꯆꯜꯒꯤ ꯃꯥꯏꯗꯨꯗ ꯈꯨꯄꯥꯛ ꯑꯆꯧꯕꯗꯨꯅ ꯁꯦꯠ ꯊꯥꯖꯤꯜꯂꯒ ꯍꯥꯏꯔꯛꯏ꯫ ꯑꯩꯅ ꯀꯌꯥꯔꯛ ꯍꯟꯅ ꯅꯪ ꯃꯥꯒ ꯎꯅꯕ, ꯃꯥꯒ ꯋꯥꯔꯤ ꯁꯥꯟꯅꯕ ꯌꯥꯔꯣꯏ ꯍꯥꯏꯗꯅ ꯇꯠꯇꯅ ꯍꯥꯏꯕ ꯅꯠꯇ꯭ꯔꯣ? ꯀꯔꯤꯒꯤ ꯂꯝꯍꯦꯟꯕ ꯁꯥꯔꯤ, ꯍꯥ? ꯅꯪ ꯂꯝꯖꯥ ꯁꯔꯥꯗꯨꯗ ꯂꯩꯔꯒ ꯅꯄꯨꯟꯁꯤꯗꯨ ꯃꯥꯡꯍꯜꯂꯒꯦ ꯍꯥꯏꯕ꯭ꯔꯣ? ꯃꯄꯥꯜꯗ ꯂꯥꯎ ꯈꯣꯡꯅꯕꯗꯨ ꯇꯥꯕꯗ ꯏꯃꯨꯡꯗꯒꯤ ꯏꯕꯦꯌꯥꯏ ꯑꯃꯗꯤ ꯂꯥꯛꯄꯒꯤ ꯂꯣꯏꯅꯕꯤ ꯖꯤꯕꯥꯅꯤꯁꯨ ꯄꯥꯈꯠꯅ ꯊꯣꯛꯂꯛꯏ꯫ ꯍꯥꯏ, ꯀꯔꯤ ꯇꯧꯔꯦ? ꯌꯥꯏꯃ, ꯅꯈꯣꯏꯕꯨ ꯀꯔꯤ ꯇꯧꯔꯒꯦ? ꯀꯔꯤꯒꯤꯅꯣ ꯅꯆꯜꯁꯤꯅ ꯀꯞꯂꯤꯕꯁꯦ? ꯏꯃꯥ, ꯅꯆꯥꯅꯨꯄꯤꯁꯦ ꯈꯔ ꯁꯦꯟꯅꯧ꯫ ꯉꯁꯤꯗꯒꯤꯅꯦ ꯃꯄꯥꯜꯒ ꯄꯥꯛꯅ ꯊꯣꯛꯍꯟꯕ ꯌꯥꯔꯔꯣꯏ꯫ ꯃꯥ ꯂꯝ ꯌꯥꯝ ꯍꯦꯟꯗꯧꯔꯤ꯫ ꯑꯩꯈꯣꯏꯅ ꯄꯥꯝꯗꯕ ꯊꯕꯛꯇ ꯃꯥ ꯑꯁꯨꯝ ꯑꯁꯨꯝ ꯍꯟꯖꯤꯟ ꯍꯟꯖꯤꯟ ꯇꯧꯗꯨꯅ ꯂꯩ꯫ ꯑꯩꯕꯨ ꯁꯨꯝ ꯁꯥꯎꯍꯟꯅꯕ ꯁꯤꯜꯂꯛꯀꯅꯨ꯫ ꯑꯩꯅ ꯁꯥꯎꯔꯛꯂꯕꯗꯤ ꯃꯤ ꯐꯥꯎꯕ ꯍꯥꯠꯂꯛꯄ ꯌꯥꯏ꯫ ꯑꯩꯗꯤ ꯍꯥꯏꯔꯤꯕꯁꯤꯅꯤ, ꯑꯩꯕꯨ ꯋꯥ ꯌꯥꯝꯅ ꯉꯥꯡꯍꯟꯒꯅꯨ꯫ ꯑꯃꯨꯛ ꯍꯥꯏꯕꯗ ꯚꯥꯞ ꯈꯔ ꯈꯔ ꯇꯥꯅꯁꯤ꯫ ꯃꯥ ꯑꯉꯥꯡ ꯃꯆꯥ ꯅꯠꯇ꯭ꯔꯕꯅꯤ꯫ ꯂꯩꯀꯥꯏ ꯃꯌꯥꯝꯁꯤꯒꯤ ꯃꯃꯥꯡꯗ ꯑꯩ ꯌꯥꯝ ꯏꯀꯥꯏꯖꯩ꯫ ꯃꯥꯒꯤ ꯍꯥꯛꯇꯛ ꯏꯃꯨꯡꯁꯤꯒꯤ ꯏꯖꯠ ꯄꯨꯝꯕ ꯂꯣꯏꯅ ꯆꯦꯟꯊꯍꯟꯗꯧꯔꯤ꯫ ꯋꯥꯍꯩ ꯈꯔꯗꯣ ꯍꯥꯏꯔꯝ ꯂꯥꯛꯄ ꯁꯥꯎꯅ ꯆꯠꯈ꯭ꯔꯦ꯫ ꯏꯕꯦꯌꯥꯏ ꯃꯆꯥꯅꯨꯄꯤ ꯑꯁꯤꯗ ꯍꯧꯖꯤꯛꯇ ꯑꯣꯟꯁꯤꯟꯗꯨꯅ ꯋꯥ ꯉꯥꯡꯂꯛꯏ꯫ ꯏꯃꯥꯒꯤ ꯏꯕꯦꯝꯃ, ꯅꯪꯅ ꯑꯁꯨꯛ ꯌꯥꯝ ꯄꯪꯂꯤꯕꯁꯤꯕꯨ ꯀꯔꯤꯒꯤꯅꯣ ꯍꯥ? ꯅꯪ ꯇꯌꯥꯏꯒꯤ ꯃꯆꯤꯡ ꯅꯪ ꯈꯪꯂꯤꯕ ꯅꯠꯇ꯭ꯔꯣ? ꯅꯪꯒꯤ ꯈꯜꯂꯤꯕ ꯋꯥꯈꯜꯗꯨꯅ ꯑꯆꯨꯝꯕ ꯁꯛꯄꯗꯤ ꯌꯥꯔꯣꯏꯅꯦ꯫ ꯂꯝꯖꯥ ꯁꯔꯥ ꯃꯆꯥꯗꯣ ꯅꯪꯅ ꯑꯗꯨꯛ ꯅꯨꯡꯁꯤꯔꯨꯔꯤꯕꯁꯤꯕꯨ ꯀꯔꯤꯒꯤꯅꯣ? ꯏꯃꯥꯒꯤꯗꯤ ꯏꯆꯥ ꯅꯤꯉꯣꯜ ꯅꯊꯟꯇꯅꯤ꯫ ꯏꯆꯥꯅ ꯋꯥꯅ ꯄꯨꯟꯁꯤ ꯂꯦꯟꯕꯗꯣ ꯏꯃꯥ ꯌꯦꯡꯕ ꯉꯝꯂꯣꯏ꯫ ꯏꯃꯥ ꯍꯣꯏ ꯑꯃꯗꯤ ꯅꯪꯒꯤ ꯇꯥꯆꯧ ꯇꯌꯥꯏ ꯍꯣꯏꯅ ꯁꯤꯜꯂꯤꯕꯁꯦ ꯅꯪꯒꯤ ꯇꯨꯡꯒꯤ ꯄꯨꯟꯁꯤꯅ ꯅꯨꯡꯉꯥꯏꯅ ꯂꯩꯈꯤꯅꯕꯅꯤ꯫ ꯅꯪꯕꯨ ꯑꯅꯝ ꯀꯜꯂꯅꯨ ꯀꯩꯗꯧꯒꯦ ꯏꯃꯥꯒꯤ ꯏꯕꯦꯝꯃ? ꯊꯥꯖ ꯄꯦꯟꯗꯅ ꯈꯨꯝꯖꯔꯛꯏ꯫ ꯏꯃꯥ, ꯂꯝꯖꯥ ꯁꯔꯥ ꯃꯍꯥꯛꯁꯨ ꯃꯤꯅꯤ꯫ ꯃꯥꯁꯨ ꯊꯃꯣꯏ ꯄꯥꯟꯕꯅꯤ꯫ ꯅꯣꯏ ꯌꯥꯝ ꯐꯠꯇꯦ ꯏꯃꯥ꯫ ꯑꯩꯒꯤ ꯑꯋꯥꯕꯁꯦ ꯅꯣꯏ ꯀꯅꯥꯝꯇꯅ ꯎꯕꯤꯗꯦ꯫ ꯃꯤꯒꯤ ꯑꯋꯥꯕꯁꯨ ꯅꯈꯣꯏꯗꯤ ꯎꯗꯦ꯫ ꯃꯥꯕꯨ ꯐꯠꯇꯕ ꯃꯤꯔꯣ? ꯃꯥꯕꯨ ꯐꯕ ꯂꯩꯀꯥꯏꯁꯤꯗꯕꯨ ꯀꯅꯥ ꯌꯥꯎꯒꯦ? ꯏꯃꯥ ꯍꯣꯏꯁꯨ ꯈꯪꯂꯤꯕ ꯅꯠꯇ꯭ꯔꯥ? ꯃꯥꯅ ꯉꯁꯤ ꯐꯥꯎꯗ ꯑꯩꯈꯣꯏꯒꯤ ꯐꯠꯇꯅꯕ ꯀꯔꯤ ꯊꯕꯛ ꯇꯧꯕ ꯌꯥꯎꯈ꯭ꯔꯕꯒꯦ? ꯂꯝꯖꯥ ꯁꯔꯥ ꯑꯣꯏꯔꯕꯁꯨ ꯃꯥꯗꯣ ꯄꯨꯛꯆꯦꯜ ꯆꯥꯎꯕ ꯃꯤꯅꯤ ꯏꯃꯥ꯫ ꯅꯣꯏꯅ ꯅꯠꯇ꯭ꯔꯣ ꯃꯥꯕꯨ ꯑꯉꯥꯎꯕ ꯑꯣꯏꯍꯜꯂꯤꯕꯁꯦ? ꯑꯁꯤꯗꯤ ꯑꯩ ꯀꯃꯥꯏꯅ ꯈꯥꯡꯂꯒ ꯂꯩꯌꯣ ꯍꯥꯏꯕꯅꯣ, ꯏꯃꯥ? ꯍꯩ, ꯌꯥꯔꯦ, ꯋꯥ ꯃꯈꯥ ꯇꯥꯒꯅꯨ꯫ ꯏꯃꯨꯡꯗ ꯊꯨꯅ ꯆꯪꯈ꯭ꯔꯣ꯫ ꯆꯠꯂꯣ꯫ ꯅꯪꯒꯤ ꯋꯥꯗꯣ ꯏꯃꯥ ꯇꯥꯅꯤꯡꯗꯦ꯫ ꯍꯩ, ꯃꯧꯌꯥꯏꯃ, ꯆꯠꯂꯣ꯫ ꯅꯆꯜꯁꯤ ꯏꯃꯨꯡꯗ ꯑꯝꯇ ꯄꯨꯁꯤꯟꯈꯣ꯫ ꯅꯪꯅ ꯈꯔ ꯁꯦꯟꯅꯧ꯫ ꯍꯣꯏ, ꯏꯃꯥ꯫ ꯊꯥꯖꯁꯨ ꯃꯥꯒꯤ ꯋꯥ ꯇꯥꯕꯤꯔꯔꯣꯏ ꯈꯪꯕꯅ ꯄꯦꯟꯗꯅ ꯀꯞ ꯀꯞꯂꯒ ꯏꯃꯨꯡꯗ ꯆꯦꯟꯁꯤꯟꯈꯤ꯫ ꯖꯤꯕꯥꯅꯤꯁꯨ ꯇꯨꯡꯗ ꯏꯟꯅꯈꯤ꯫ ꯅꯨꯃꯤꯗꯥꯡꯅꯤ꯫ ꯆꯥꯛꯁꯪꯗꯨꯗ ꯄꯥꯔꯤꯒꯤ ꯑꯁꯣꯛꯄꯁꯤꯡꯗꯨ ꯂꯦꯝꯕꯤꯅ ꯍꯤꯒꯥ ꯌꯩꯕꯤꯔꯤ꯫ ꯃꯤ ꯑꯃ ꯀꯧꯕꯅꯤꯅ ꯃꯁꯥꯗꯨ ꯑꯅꯥꯕꯒꯤ ꯆꯩꯅꯥꯗꯨꯃꯗꯤ ꯐꯥꯎꯖꯔꯤ꯫ ꯄꯥꯔꯤ ꯁꯨꯒꯠꯇꯨꯅ ꯂꯩ꯫ ꯈꯝꯕꯤꯅ ꯆꯥꯛ ꯊꯥꯡꯒꯠꯅꯅꯕ ꯍꯥꯏꯗꯅ ꯃꯩꯗꯨ ꯍꯧꯒꯠꯇꯨꯅ ꯂꯩ꯫ ꯃꯁꯨ ꯑꯅꯤꯒꯤ ꯃꯇꯧ ꯑꯗꯨꯁꯨ ꯌꯦꯡꯖꯔꯤ꯫ ꯑꯕꯣꯛꯀꯤ ꯂꯦꯝꯕꯤꯌꯥ, ꯏꯁꯨꯕꯨ ꯌꯥꯝꯅ ꯋꯥꯔꯕ꯭ꯔꯅꯦ? ꯋꯥꯗꯤꯌꯦ ꯑꯕꯣꯛ, ꯑꯩꯕꯨ ꯀꯔꯤ ꯁꯨꯗꯅ ꯋꯥꯗꯣꯏꯅꯣ? ꯈꯪꯗ꯭ꯔꯦ, ꯃꯤꯁꯤꯡꯁꯦ ꯑꯣꯟꯊꯣꯛꯅꯁꯨ ꯐꯠꯈꯤꯗ꯭ꯔꯦ꯫ ꯑꯩꯅ ꯂꯩꯔꯤꯉꯩ ꯑꯣꯏꯔꯗꯤ ꯐꯩ, ꯑꯩꯅ ꯃꯅꯨꯡ ꯃꯇꯝ ꯆꯥꯗꯅ ꯂꯩꯈꯤꯗꯕ ꯊꯣꯛꯂꯕꯗꯤ ꯅꯕꯨꯡ ꯑꯉꯥꯎꯕꯁꯤꯒ ꯅꯪꯕꯨ ꯀꯔꯝ ꯂꯩꯍꯧꯒꯅꯤ? ꯃꯁꯤꯗ ꯈꯟꯕꯗ ꯑꯕꯣꯛꯇꯤ ꯑꯍꯤꯡꯒ ꯇꯨꯝꯊꯕ ꯌꯥꯗ꯭ꯔꯦ꯫ ꯑꯗꯨꯃꯥꯏꯅ ꯍꯥꯏꯒꯅꯨ ꯑꯕꯣꯛ꯫ ꯑꯕꯣꯛ ꯂꯩꯇ꯭ꯔꯗꯤ ꯑꯩꯗꯤ ꯀꯅꯥꯗ ꯑꯋꯥ ꯅꯨꯡꯉꯥꯏ ꯋꯥꯔꯤ ꯁꯥꯔꯨꯅꯤ? ꯀꯅꯥꯒ ꯅꯣꯛꯃꯤꯟꯅꯒꯅꯤ? ꯑꯕꯣꯛ ꯁꯤꯕ ꯌꯥꯔꯣꯏ꯫ ꯑꯩ ꯋꯥꯗꯦꯕ ꯑꯕꯣꯛ꯫ ꯂꯦꯝꯕꯤ ꯋꯥꯍꯩꯁꯤꯡ ꯑꯗꯨ ꯍꯥꯏꯅ ꯍꯥꯏꯅ ꯍꯧꯈ꯭ꯔꯕ ꯊꯧꯗꯣꯛ ꯑꯃꯁꯨ ꯅꯤꯡꯁꯤꯡꯂꯛꯏ꯫ ꯑꯌꯨꯛ ꯑꯃꯅꯤ꯫ ꯕꯦꯝꯃ, ꯇꯥꯕ꯭ꯔꯅꯦ ꯅꯪꯕꯣ? ꯇꯥꯔꯦ ꯇꯥꯆꯧ꯫ ꯄꯥꯔꯤ ꯃꯈꯨꯠ ꯃꯈꯣꯡ ꯂꯩꯈꯣꯝꯅ ꯄꯨꯡ ꯇꯩ, ꯃꯈꯨꯠꯇ ꯉꯥ ꯄꯨꯛꯂꯥꯎꯕꯤ ꯑꯆꯧꯕ ꯑꯃꯁꯨ ꯄꯥꯏꯗꯨꯅ ꯅꯣꯛꯐꯦꯠ ꯇꯧꯅ ꯗꯥꯔꯤ ꯃꯅꯥꯛ ꯃꯈꯥꯗꯨꯗ ꯂꯦꯞꯄꯤ꯫ ꯂꯦꯝꯕꯤꯁꯨ ꯏꯃꯨꯡꯗꯒꯤ ꯄ꯭ꯔꯞ ꯄ꯭ꯔꯞ ꯊꯣꯔꯛꯏ꯫ ꯑꯦ, ꯇꯥꯆꯧ, ꯑꯗꯨꯗꯤ ꯀꯥꯏꯗꯩꯅꯣ? ꯑꯌꯥ, ꯄꯨꯛꯂꯥꯎꯕꯤꯅꯤ, ꯈꯨꯆꯥꯎꯁꯦ꯫ ꯑꯩꯈꯣꯏꯒꯤ ꯂꯧ ꯅꯥꯀꯟꯗ ꯀꯣꯝ ꯑꯃ ꯂꯩꯗꯅ, ꯑꯗꯒꯤ ꯇꯥꯆꯧꯅ ꯐꯥꯔꯛꯏ꯫ ꯅꯪꯒ ꯑꯕꯣꯛꯀ ꯄꯦꯟꯈꯩ ꯑꯝꯇ ꯄꯤꯖꯒꯦꯅ꯫ ꯑꯕꯣꯛꯇꯤ ꯀꯥꯏ ꯊꯣꯛꯈꯤꯒꯦ? ꯈꯪꯗꯦꯌꯦ, ꯑꯕꯣꯛ ꯃꯨꯈꯤ ꯂꯥꯛꯑꯒ ꯄꯨꯟꯅ ꯊꯣꯛꯃꯤꯟꯅꯈꯤꯕꯅꯤ꯫ ꯐꯔꯦ ꯐꯔꯦ, ꯑꯗꯨꯗꯤ ꯀꯗꯥꯏꯅꯣ? ꯇꯥꯆꯧ ꯑꯝꯇ ꯆꯥꯏꯊꯔꯨꯈꯤꯒꯦ꯫ ꯉꯥꯁꯦ ꯏꯃꯨꯡꯗ ꯄꯨꯁꯤꯜꯂꯝꯃꯨ꯫ ꯇꯥꯆꯧꯅꯦ ꯂꯣꯏꯔꯒ ꯁꯦꯝꯃꯒꯦ꯫ ꯍꯣꯏ꯫ ꯑꯗꯨ ꯇꯥꯆꯧ꯫ ꯀꯩꯗꯧꯔꯦ? ꯉꯥꯁꯤꯕꯨ ꯑꯕꯣꯛꯀ ꯑꯩꯒꯒꯤ ꯈꯛꯇꯔꯣ? ꯃꯥꯅꯤꯅꯦ ꯅꯪꯕꯨ꯫ ꯀꯩꯅꯣꯅꯦ ꯃꯁꯤꯕꯣ? ꯃꯥꯟꯗꯦꯗ, ꯑꯩꯗꯤ ꯆꯤꯡꯅꯗꯕ ꯉꯝꯗꯦ꯫ ꯄꯥꯔꯤ ꯍꯧꯖꯤꯛꯇ ꯏꯀꯥꯏꯔꯞ ꯅꯣꯛꯃꯤ ꯅꯣꯛꯃꯤ ꯇꯧꯔꯛꯏ꯫ ꯍꯩ, ꯑꯉꯥꯡꯅꯅꯦ, ꯍꯩ ꯌꯥꯝ ꯁꯤꯡꯉꯛꯀꯅꯨ ꯀꯣ, ꯆꯩ ꯂꯥꯛꯀꯅꯤ꯫ ꯀꯗꯥꯏ ꯈꯨꯗꯩꯗꯣ? ꯑꯝꯇ ꯂꯧꯊꯣꯔꯛꯎꯅꯦ ꯅꯪꯕꯣ꯫ ꯑꯗꯨꯅꯤ, ꯑꯩꯗꯤ ꯈꯪꯗ꯭ꯔꯥ, ꯏꯀꯥꯏꯗꯅꯒꯁꯨ ꯇꯧꯔꯤ꯫ ꯑꯩꯈꯣꯏꯁꯨ ꯂꯣꯏ ꯈꯪꯖꯕꯗꯣ꯫ ꯌꯦꯡꯉꯨꯀꯣ ꯃꯁꯦ꯫ ꯂꯦꯝꯕꯤ ꯅꯣꯛꯂꯒ ꯏꯃꯨꯡꯗ ꯆꯪꯈꯤ꯫ ꯄꯥꯔꯤꯁꯨ ꯅꯣꯛꯃꯤ ꯅꯣꯛꯃꯤ ꯇꯧꯅ ꯃꯆꯜꯒꯤ ꯃꯇꯧ ꯌꯦꯡꯗꯨꯅ ꯂꯦꯞꯍꯧꯈꯤ꯫ ꯂꯦꯝꯕꯤ ꯍꯧꯈꯤꯕ ꯃꯕꯨꯡꯅ ꯋꯥꯈꯜ ꯇꯥꯔꯤꯉꯩꯒꯤ ꯊꯧꯗꯣꯛ ꯈꯔ ꯑꯗꯨ ꯅꯤꯡꯁꯤꯡꯂꯒ ꯃꯃꯤꯠꯇꯒꯤ ꯃꯄꯤ ꯂꯦꯞꯇꯅ ꯁꯤꯟꯊꯔꯛꯏ꯫ ꯁꯣꯝꯗꯁꯨ ꯊꯥꯖ ꯃꯥꯒꯤ ꯐꯃꯨꯡꯗ ꯃꯊꯟꯇ ꯐꯝꯂꯒ ꯋꯥꯈꯜ ꯅꯨꯡꯉꯥꯏꯇꯅ ꯂꯩꯔꯤ, ꯀꯞꯁꯨ ꯀꯞꯆꯩ꯫ ꯑꯗꯨꯝꯅ ꯃꯊꯟꯇ ꯂꯩꯕꯗꯨꯗ ꯅꯨꯄꯥ ꯃꯥꯕꯨꯁꯨ ꯅꯤꯡꯁꯤꯡꯂꯤ꯫ ꯅꯨꯄꯥ ꯑꯗꯨꯒ ꯃꯥꯒꯅ ꯅꯨꯡꯁꯤꯅ ꯄꯨꯟꯈꯤꯕ ꯍꯧꯈꯤꯕ ꯊꯧꯗꯣꯛ ꯈꯔꯁꯨ ꯅꯤꯡꯁꯤꯡꯂꯛꯏ꯫ ꯊꯥꯖ ꯃꯁꯛ ꯃꯇꯧ ꯁꯕꯥꯟ ꯃꯨꯔꯇꯤꯗ ꯌꯦꯡꯂꯁꯨ ꯑꯋꯥꯠꯄ ꯂꯩꯇꯕꯤꯅꯤ꯫ ꯑꯗꯨꯗꯁꯨ ꯅꯠꯇꯅ ꯁꯦꯜ ꯄꯥꯏꯔꯦ, ꯏꯃꯨꯡ ꯅꯨꯡꯉꯥꯏ ꯍꯥꯏꯗꯅ ꯃꯁꯥꯗ ꯄꯣꯡꯊꯣꯛꯄ ꯆꯥꯎꯊꯣꯛꯄ ꯑꯃꯠꯇ ꯂꯩꯇꯦ꯫ ꯑꯗꯨꯕꯨ ꯃꯥꯅ ꯄꯥꯔꯤꯕꯨꯗꯤ ꯑꯁꯨꯛꯀꯤ ꯃꯇꯤꯛ ꯊꯃꯣꯏ ꯁꯦꯡꯅ ꯅꯨꯡꯁꯤꯖꯩ꯫ ꯂꯥꯏꯔꯖꯔꯕꯁꯨ ꯄꯥꯔꯤ ꯊꯕꯛ ꯆꯤꯜꯍꯥꯎ ꯊꯤꯗꯅ ꯁꯨꯔꯒ ꯃꯆꯜ ꯑꯃꯗꯤ ꯁꯣꯜꯂꯕꯤ ꯃꯕꯣꯛꯀꯤ ꯆꯥꯕ ꯋꯥꯠꯇꯅꯕ ꯃꯅꯤꯡ ꯈꯔꯗ ꯑꯣꯏꯔꯁꯨ ꯊꯨꯡꯅꯕ ꯍꯣꯠꯅꯖꯔꯤꯕꯅꯤ꯫ ꯃꯁꯤꯗꯅꯤ ꯊꯥꯖꯅꯁꯨ ꯍꯦꯟꯅ ꯅꯨꯡꯁꯤꯖꯔꯤꯕ꯫ ꯅꯨꯃꯤꯠꯇꯨ ꯊꯥꯖ ꯃꯀꯦ ꯅꯤꯡꯊꯤꯅ ꯁꯦꯝꯂꯒ ꯏꯪ ꯏꯪ ꯂꯥꯎꯕꯤ ꯃꯥꯏꯊꯣꯡꯗꯨꯒ ꯂꯣꯏꯅꯅ ꯅꯣꯛꯃꯤ ꯅꯣꯛꯃꯤ ꯍꯩꯕꯣꯡ ꯄꯥꯝꯕꯤ ꯃꯈꯣꯡ ꯑꯗꯨꯗ ꯂꯦꯞꯂꯤ꯫ ꯃꯉꯛꯇꯨ ꯆꯦꯞꯊ ꯆꯦꯞꯊ ꯀꯅꯥꯅꯣ ꯑꯃ ꯈꯧꯔꯥꯡꯅ ꯂꯥꯛꯄ ꯉꯥꯏꯕꯒꯨꯝꯁꯨ ꯃꯥꯜꯂꯤ ꯃꯇꯧꯗꯣ꯫ ꯉꯥꯏꯔꯤꯕ ꯃꯤꯗꯨꯅ ꯂꯥꯛꯄ ꯀꯧꯕ ꯂꯩꯇ꯭ꯔꯕꯗ ꯊꯥꯖ ꯏꯁꯨꯛ ꯁꯨꯛꯅ ꯃꯃꯥꯏ ꯅꯣꯟꯊꯗꯨꯅ ꯂꯦꯞꯄꯤ꯫ ꯑꯗꯨꯝꯅ ꯂꯩꯔꯤꯉꯩ ꯇꯨꯡꯂꯣꯝꯗꯒꯤ ꯂꯨꯝ ꯂꯨꯝ ꯂꯥꯎꯕ ꯈꯣꯟꯖꯦꯜ ꯑꯃꯅ ꯍꯥꯏꯔꯛꯏ, "ꯀꯩꯒꯤꯅꯣ ꯑꯩꯕꯨ ꯂꯥꯛꯇ ꯌꯥꯗꯦ ꯍꯥꯏꯗꯅ ꯃꯐꯝ ꯑꯁꯤꯗ ꯀꯧꯔꯛꯂꯤꯕꯕꯣ?" ꯈꯣꯟꯖꯦꯜꯗꯨꯗ ꯊꯥꯖ ꯃꯃꯥꯏ ꯂꯩꯊꯣꯔꯛꯏ꯫ ꯃꯥꯅꯤ, ꯄꯥꯔꯤꯅꯤ, ꯃꯥꯅ ꯈꯧꯔꯥꯡꯅ ꯉꯥꯏꯖꯔꯤꯕ ꯃꯍꯥꯛꯇꯨꯅꯤ꯫ ꯊꯥꯖꯁꯨ ꯍꯥꯏꯔꯛꯏ, "ꯂꯥꯛꯇꯤ ꯂꯥꯛꯏꯗꯅ, ꯉꯁꯥꯏꯗꯒꯤ ꯉꯥꯏꯕꯗ ꯑꯩꯅ ꯈꯣꯡꯒꯁꯤ ꯅꯥꯔꯕꯅꯤ꯫" ꯄꯥꯔꯤ ꯏꯔꯦꯝ ꯂꯦꯝꯖ ꯅꯨꯄꯤꯗꯨꯗꯒꯤ ꯈꯖꯤꯛ ꯆꯠꯊꯣꯛꯅ ꯂꯦꯞꯇꯨꯅ ꯂꯩ, ꯑꯗꯨꯒ ꯇꯞꯅ ꯍꯥꯏꯔꯛꯏ, "ꯑꯩ ꯂꯥꯛꯑꯕꯅꯤꯅ ꯃꯔꯝꯗꯣ ꯍꯥꯏꯔꯨꯗꯅ꯫" "ꯇꯁꯦꯡꯅ ꯈꯪꯗ꯭ꯔꯤꯔꯥ? ꯅꯠꯇ꯭ꯔꯒ ꯈꯪꯅ ꯈꯪꯅ ꯈꯪꯁꯤꯟꯅꯗ꯭ꯔꯤꯔꯣ?" "ꯀꯩꯕꯣ?" "ꯇꯥ ꯄꯥꯔꯤ, ꯅꯪꯁꯤ ꯊꯃꯣꯏꯗꯤ ꯎꯈꯥ ꯀꯟꯕ ꯖꯥꯠꯅꯤ꯫ ꯑꯩꯒꯤ ꯑꯋꯥꯕꯁꯦ ꯅꯪꯅ ꯁꯨꯛꯎ ꯎꯕꯤꯗꯦ꯫" "ꯊꯥꯖ, ꯅꯤꯡꯉꯥꯏ ꯇꯧꯅꯨ, ꯀꯩꯗꯧꯒꯦ? ꯅꯪꯁꯨ ꯈꯪꯂꯤꯕꯗꯨꯅꯤ, ꯅꯪꯒ ꯑꯩꯒꯗꯤ ꯊꯥꯛ ꯌꯥꯝꯅ ꯈꯦꯠꯅꯩ꯫ ꯑꯣꯏꯔꯣꯏꯗꯕ ꯄꯣꯠꯇ ꯃꯇꯝ ꯃꯥꯡꯍꯜꯂꯒ ꯅꯁꯥꯅ ꯅꯁꯥ ꯋꯥꯅꯕ ꯁꯤꯟꯒꯅꯨ꯫ ꯅꯪꯒꯤ ꯈꯣꯡꯐꯝꯗꯣ ꯍꯟꯗꯣꯛꯎ ꯊꯥꯖ꯫ ꯑꯩꯕꯨ ꯊꯃꯣꯏ ꯄꯥꯟꯗꯕ ꯑꯃꯒꯨꯝꯁꯨ ꯅꯪ ꯎꯒꯅꯨ꯫" "ꯇꯥ ꯄꯥꯔꯤ, ꯑꯩ ꯅꯪꯕꯨ ꯊꯃꯣꯏ ꯁꯦꯡꯅ ꯅꯨꯡꯁꯤ꯫" "ꯊꯥꯖ꯫" "ꯅꯪꯅ ꯑꯩꯕꯨ ꯅꯨꯡꯁꯤꯗ꯭ꯔꯁꯨ ꯑꯩꯗꯤ ꯄꯨꯟꯁꯤ ꯆꯨꯞꯄ ꯅꯪꯕꯨ ꯅꯨꯡꯁꯤꯔꯒ, ꯅꯪꯕꯨ ꯉꯥꯏꯔꯒ ꯑꯗꯨꯝ ꯂꯩꯕꯁꯨ ꯑꯩ ꯉꯝꯒꯅꯤ꯫ ꯉꯝꯃꯣꯏ ꯍꯥꯏꯅꯗꯤ ꯈꯟꯒꯅꯨ꯫ ꯑꯩꯒꯤ ꯅꯨꯡꯁꯤꯕꯗꯤ ꯃꯤꯅꯝꯕ ꯅꯠꯇꯦ꯫ ꯃꯄꯣꯛꯁꯤꯃꯒꯤ ꯑꯩꯒꯤ ꯅꯨꯡꯁꯤꯕꯗꯤ ꯅꯪ ꯈꯛꯇꯅꯤ꯫ ꯑꯩꯒꯤ ꯊꯃꯣꯏꯁꯤꯅ ꯃꯔꯣꯜ ꯊꯣꯛꯂꯝꯕ ꯑꯣꯏꯔꯕꯗꯤ ꯅꯪꯕꯨ ꯑꯩꯅ ꯀꯌꯥꯒꯤ ꯃꯇꯤꯛ ꯅꯨꯡꯁꯤꯖꯕ, ꯈꯟꯖꯕ, ꯃꯁꯤ ꯄꯨꯝꯅꯃꯛ ꯅꯐꯝꯗ ꯇꯝꯖꯕ ꯉꯝꯂꯝꯒꯅꯤ꯫ ꯑꯗꯨꯕꯨ ꯉꯁꯤ ꯑꯩꯒꯤ ꯊꯃꯣꯏꯁꯤꯅ ꯃꯔꯣꯜ ꯊꯣꯛꯂꯝꯗꯕꯅ ꯑꯩꯒꯤ ꯁꯦꯡꯂꯕ ꯊꯃꯣꯏꯁꯤꯒꯤ ꯃꯁꯛ ꯅꯪꯅ ꯈꯪꯕ ꯉꯝꯗ꯭ꯔꯦ꯫" ꯅꯨꯄꯤꯗꯨꯅ ꯑꯗꯨꯛ ꯊꯃꯣꯏ ꯁꯦꯡꯅ ꯃꯃꯤꯠꯇꯒꯤ ꯃꯄꯤ ꯐꯥꯎꯕ ꯇꯥꯅ ꯍꯥꯏꯔꯤꯕꯁꯤꯡ ꯑꯗꯨ ꯇꯥꯕꯗ ꯄꯥꯔꯤ ꯃꯥꯒꯤ ꯊꯃꯣꯏꯗꯣ ꯀꯜꯂꯨ ꯍꯥꯏꯕ ꯌꯥꯈꯤꯗ꯭ꯔꯦ꯫ ꯋꯥꯈꯜ ꯑꯃ ꯈꯟꯊꯔꯒ ꯃꯥꯁꯨ ꯍꯥꯏꯔꯛꯏ, "ꯑꯩꯉꯣꯟꯗ ꯃꯇꯝ ꯈꯔꯗꯤ ꯄꯤꯌꯨ ꯊꯥꯖ꯫ ꯑꯗꯨꯝꯅ ꯀꯞꯀꯅꯨ, ꯑꯩ ꯅꯨꯡꯉꯥꯏꯇꯦ꯫ ꯂꯩꯀꯥꯏꯒꯤ ꯃꯤꯁꯤꯡꯅ ꯎꯔꯒ ꯂꯥꯟꯅ ꯈꯟꯈꯤꯅꯤ꯫ ꯅꯪ ꯌꯨꯝꯗ ꯍꯜꯂꯨ꯫ ꯅꯈꯣꯏ ꯇꯥꯆꯧ ꯍꯣꯏꯅ ꯏꯕꯥꯅꯤꯅ ꯑꯁꯨꯝ ꯂꯦꯞꯃꯤꯟꯅꯕ ꯎꯈ꯭ꯔꯕꯗꯤ ꯅꯉꯣꯟꯗ ꯉꯥꯡꯕꯤꯅꯤ꯫ ꯆꯠꯂꯨ ꯊꯥꯖ, ꯑꯩꯁꯨ ꯉꯁꯤꯒꯤꯗꯤ ꯍꯜꯂꯒꯦ꯫" ꯋꯥꯗꯨ ꯇꯥꯕꯗ ꯊꯥꯖ ꯍꯧꯖꯤꯛꯇ ꯃꯤꯅꯣꯛ ꯑꯃ ꯇꯝꯂꯛꯏ꯫ "ꯃꯇꯝꯗꯣ ꯌꯥꯝ ꯀꯨꯏꯅꯗꯤ ꯂꯧꯕꯤꯒꯅꯨ, ꯑꯩꯒꯤ ꯑꯋꯥꯕꯁꯤ ꯈꯪꯕꯤꯗꯕ ꯇꯧꯅꯨ꯫" ꯄꯥꯔꯤꯁꯨ ꯅꯣꯛꯐꯦꯠ, "ꯅꯪꯁꯨ ꯆꯠꯂꯨ, ꯑꯩꯁꯨ ꯆꯠꯈ꯭ꯔꯒꯦ꯫ ꯇꯣꯏꯅꯗꯤ ꯑꯁꯨꯝ ꯎꯅꯔꯣꯏꯁꯤ꯫" "ꯍꯣꯏ, ꯑꯩ ꯌꯥꯔꯒꯦ꯫ ꯑꯗꯣ ꯇꯣꯏꯅꯁꯨ ꯎꯅꯔꯣꯏꯁꯤ ꯍꯥꯏꯔꯕꯅꯤꯅ ꯇꯥ ꯄꯥꯔꯤꯃꯛꯅꯤ ꯈꯜꯂꯒ ꯂꯥꯠꯆꯅꯕ ꯀꯩꯅꯣꯝꯗꯤ ꯄꯤꯔꯝꯃꯨ꯫" "ꯍꯥ? ꯀꯩ ꯄꯤꯗꯣꯏꯕ?" "ꯀꯩꯅꯣꯝꯃ ꯍꯦꯛꯇ꯫" ꯄꯥꯔꯤ ꯃꯃꯥꯏ ꯂꯩꯊꯣꯛꯇꯨꯅ ꯋꯥꯈꯜ ꯉꯥꯏꯍꯥꯛ ꯈꯜꯂꯤ꯫ ꯑꯗꯨꯕꯨ ꯀꯩꯅꯣꯝꯃ ꯈꯪꯅꯤꯡ ꯅꯤꯡꯁꯤꯡꯂꯛꯇꯨꯅ ꯃꯥꯒꯤ ꯂꯤꯠꯂꯤꯕ ꯐꯨꯔꯤꯠꯈꯥꯎ ꯑꯗꯨꯗꯒꯤ ꯆꯤꯅꯤ ꯆꯝꯄ꯭ꯔꯥ ꯑꯃ ꯂꯧꯊꯣꯔꯛꯏ꯫ "ꯁꯦ, ꯑꯩꯅ ꯉꯁꯥꯏ ꯂꯩꯕꯥꯛ ꯍꯣꯟꯕ ꯆꯠꯄꯗ ꯑꯩꯈꯣꯏ ꯂꯦꯝꯕꯤꯗ ꯄꯤꯒꯦ ꯍꯥꯏꯗꯅ ꯍꯦꯛꯂꯛꯄꯅꯤ꯫ ꯁꯤ ꯅꯪꯒꯤ ꯑꯣꯏꯖꯔꯣ꯫" ꯊꯥꯖ ꯍꯔꯥꯎꯅ ꯅꯨꯄꯥ ꯑꯗꯨꯅ ꯄꯤꯔꯛꯂꯤꯕ ꯆꯤꯅꯤ ꯆꯝꯄ꯭ꯔꯥ ꯑꯗꯨꯕꯨ ꯂꯧꯁꯤꯜꯂꯤ꯫ ꯊꯃꯣꯏꯅ ꯑꯗꯨꯛ ꯄꯦꯟꯖꯈ꯭ꯔꯦ꯫ "ꯁꯤ ꯑꯣꯏꯔꯗꯤ ꯄꯦꯟꯖꯔꯦ꯫ ꯂꯦꯝꯕꯤꯗꯣ ꯁꯥꯎꯗꯅꯕ ꯈꯔ ꯊꯦꯝꯕꯤꯌꯨ꯫ ꯃꯥꯒꯤ ꯆꯤꯅꯤ ꯆꯝꯄ꯭ꯔꯥ ꯃꯌꯥꯝ ꯑꯃ ꯑꯩꯅ ꯍꯦꯛ ꯄꯤꯔꯛꯀꯦꯅ ꯍꯥꯏꯌꯨꯀꯣ꯫ ꯁꯤꯗꯤ ꯑꯩꯒꯤ ꯑꯣꯏꯖꯔꯒꯦꯕ꯫" "ꯅꯪꯒꯤꯅꯤ꯫" ꯑꯗꯨꯝꯅ ꯊꯥꯖ ꯍꯧꯈꯤꯕ ꯊꯧꯗꯣꯛ ꯀꯌꯥ ꯑꯗꯨꯕꯨ ꯅꯤꯡꯁꯤꯡꯖꯔꯒ ꯀꯞꯆꯔꯤ꯫ ꯑꯁꯨꯝꯅ ꯅꯨꯃꯤꯠ ꯈꯔꯅꯤꯗꯤ ꯍꯧꯖꯤꯟꯈꯤ꯫ ꯊꯥꯖꯅ ꯐꯅ ꯄꯥꯔꯤꯒꯤ ꯃꯅꯥꯛꯇ ꯅꯛꯁꯤꯟꯅꯕ ꯍꯣꯠꯅꯖꯔꯕꯁꯨ, ꯃꯃꯥ ꯃꯄꯥ ꯃꯕꯨꯡꯁꯤꯡꯅ ꯃꯥꯕꯨ ꯀꯨꯞꯁꯦꯟ ꯁꯦꯟꯅꯗꯨꯅ ꯂꯩꯈꯤꯕꯅ ꯌꯨꯝꯗꯒꯤ ꯃꯄꯥꯜ ꯐꯥꯎꯕ ꯄꯥꯛꯅ ꯊꯣꯛꯈꯤꯗ꯭ꯔꯦ꯫ ꯅꯣꯡꯃꯒꯤ ꯅꯨꯃꯤꯠ ꯑꯃꯅꯤ, ꯃꯄꯥ ꯃꯆꯥꯁꯨ ꯃꯥꯜꯂꯤ꯫ ꯑꯍꯥꯡꯕ ꯂꯝꯕꯤꯗꯨꯗ ꯈꯠꯅ ꯈꯠꯅꯗꯅ ꯆꯠꯂꯤ꯫ "ꯏꯄꯥꯒꯤ ꯏꯕꯦꯝꯃ, ꯅꯪꯕꯨ ꯑꯗꯨꯃꯥꯏꯅ ꯇꯧꯅꯨ ꯀꯩꯗꯧꯒꯦ? ꯏꯄꯥꯕꯨ ꯅꯪꯁꯤꯕꯨ ꯀꯔꯝ ꯉꯥꯡꯅꯗꯣꯏꯅꯣ?" ꯃꯆꯥꯅꯨꯄꯤꯗꯨꯁꯨ ꯏꯄꯤꯛ ꯍꯦꯛ ꯄꯤꯛꯂꯗꯅ ꯃꯆꯤꯟ ꯀꯥꯁꯨ ꯌꯥꯝꯅ ꯀꯜꯂꯤ, ꯕ꯭ꯔꯦꯡ ꯕ꯭ꯔꯦꯡ ꯍꯦꯛꯇ ꯈꯞꯊꯔꯛꯏ꯫ ꯄꯥꯕꯨꯡꯅ ꯑꯩꯁꯦ ꯂꯋꯥꯏ ꯊꯋꯥꯏꯁꯤꯗ ꯑꯁꯨꯛ ꯌꯥꯝꯅ ꯂꯩꯍꯟꯅꯤꯡꯉꯤꯁꯤ ꯀꯩꯒꯤꯅꯣ ꯍꯥꯏꯕꯅꯤꯗ꯫ ꯂꯋꯥꯏꯁꯤ ꯂꯩꯔꯒ ꯑꯩꯒꯤ ꯃꯄꯥꯟ ꯂꯩꯇꯅ ꯐꯖꯔꯕ ꯁꯛꯇꯝ, ꯁꯪꯒꯣꯝꯒꯨꯝ ꯉꯧꯔꯣꯛ ꯉꯧꯕꯤ ꯑꯩꯒꯤ ꯀꯨꯆꯨꯒꯁꯦ ꯀꯥꯊꯤꯃꯨ ꯑꯣꯜꯂꯒ ꯂꯩꯕꯗꯣ ꯄꯥꯕ ꯌꯥꯝ ꯄꯥꯝꯕ꯭ꯔꯕ? ꯍꯩ, ꯅꯪꯅ ꯈꯪꯗ ꯇꯧꯔꯤꯅꯤꯅꯦ꯫ ꯈꯨꯡꯒꯪꯗ ꯂꯩꯕꯒꯁꯤ ꯅꯨꯡꯉꯥꯏꯈ꯭ꯔ ꯄꯣꯠ꯫ ꯂꯩꯔ ꯈꯪꯅꯤꯁꯦ, ꯏꯆꯥꯒꯤ ꯃꯁꯛ ꯐꯖꯕꯒꯗꯣ ꯑꯗꯨꯗꯒꯤ ꯗꯥꯃꯥ ꯑꯃ ꯍꯦꯟꯒꯠꯇꯧꯔꯤꯕꯅꯤ꯫ ꯌꯨ ꯄꯤꯔꯝꯃꯣ ꯑꯗꯨꯗꯤ, ꯅꯠꯇ꯭ꯔꯗꯤ ꯑꯩ ꯂꯩꯍꯧꯕ ꯉꯝꯃꯣꯏ꯫ ꯕꯕꯥꯅ ꯑꯩꯕꯨ ꯀꯌꯥꯒꯤ ꯃꯇꯤꯛ ꯅꯨꯡꯁꯤꯗꯒꯦ ꯍꯥꯏꯕꯁꯦ ꯑꯩ ꯉꯁꯤꯗꯤ ꯃꯌꯦꯛ ꯁꯦꯡꯅ ꯈꯪꯉꯦ꯫ ꯇꯧꯔꯤꯁꯤ ꯌꯦꯡꯉꯨꯀꯣ ꯃꯁꯦ꯫ ꯃꯤꯒꯤ ꯌꯨꯝꯗ ꯂꯩꯔꯒ ꯌꯨ ꯊꯛꯀꯦ ꯍꯥꯏꯔꯤꯕ꯭ꯔꯣ ꯅꯪ? ꯂꯩꯁꯥꯕꯤ ꯅꯪꯅ ꯏꯀꯥꯏꯗ꯭ꯔꯥ ꯅꯪꯕꯨ? ꯀꯩꯗꯧꯕ ꯏꯀꯥꯏꯗꯣꯏꯕ? ꯏꯀꯥꯏꯕꯤꯗꯦꯍꯦ꯫ ꯃꯋꯥꯁꯨ ꯂꯧꯗꯕꯗ ꯃꯣꯏ ꯀꯅꯥ ꯑꯣꯏꯔꯤꯒꯦ? ꯑꯩꯅ ꯇꯧꯅꯤꯡꯕ ꯇꯧꯕꯗ ꯌꯦꯜꯂꯛꯑꯗꯤ ꯍꯦꯛꯇ ꯐꯨꯗꯠꯅꯗꯧꯅꯦ ꯑꯩꯗꯤ꯫ ꯈꯔ ꯐꯒꯗ꯭ꯔꯅ ꯁꯤꯗ ꯄꯨꯔꯛꯄ꯭ꯔꯥ ꯍꯥꯏꯕꯕꯨ ꯀꯣꯛ ꯍꯦꯟꯅ ꯁꯥꯗꯧꯔꯕ꯭ꯔꯥ ꯀꯩꯅꯣꯝ ꯇꯧꯗꯧꯔꯤꯅꯦ꯫ ꯍꯣ, ꯁꯥꯖꯧꯑꯣ, ꯁꯥꯖꯧꯑꯣ, ꯀꯣꯛꯇꯣ ꯅꯁꯥꯅ ꯁꯤꯟꯖꯔꯒ꯫ ꯄꯩꯁꯥ ꯄꯥꯏꯕ ꯇꯣꯃꯥꯜ ꯍꯥꯏꯅ ꯍꯥꯏꯅꯔꯝꯕꯗꯣ ꯀꯣꯛꯆꯥꯛꯄ ꯇꯣꯃꯥꯜ ꯑꯅ ꯃꯌꯥꯝꯅ ꯍꯥꯏꯅꯖꯔꯁꯅꯤ꯫ ꯏꯍꯦ, ꯅꯪꯒꯤ ꯆꯤꯟꯁꯤꯗꯤ ꯏꯄꯥ ꯄꯥꯟꯅꯕ ꯉꯝꯖꯕ ꯅꯠꯇꯦꯗ꯫ ꯑꯅꯤꯗꯨ ꯉꯥꯡꯅ ꯉꯥꯡꯅꯗꯅ ꯂꯥꯛꯄꯅ ꯌꯨꯝ ꯑꯃꯗ ꯆꯪꯂꯛꯏ꯫ ꯁꯨꯃꯥꯡꯗꯨꯗ ꯂꯦꯞꯄꯤ꯫ ꯑꯀꯣꯏꯕꯗꯨꯗ ꯃꯤ ꯑꯃꯠꯇ ꯂꯩꯕ ꯎꯗꯦ꯫ ꯊꯣꯡꯗꯤ ꯍꯥꯡꯂꯒ ꯂꯩꯕꯗꯨꯗ ꯌꯨꯝ ꯃꯅꯨꯡꯗ ꯁꯣꯏꯗꯅ ꯂꯩꯔꯝꯂꯅꯤ ꯈꯟꯗꯨꯅ ꯇꯣꯃꯥꯜꯅ ꯌꯨꯝ ꯑꯗꯨꯗ ꯑꯣꯟꯁꯤꯟ ꯑꯁꯨꯝꯅ ꯀꯧꯏ꯫ ꯕꯦꯝꯃ, ꯑꯔꯨꯕꯤ, ꯇꯥꯕ꯭ꯔꯣ? ꯑꯩꯈꯣꯏ ꯂꯥꯛꯏꯅꯦ꯫ ꯀꯨꯏꯗꯦ, ꯏꯃꯨꯡꯗꯒꯤ ꯑꯔꯨꯕꯤꯒꯤ ꯃꯃꯥ ꯃꯆꯥ ꯊꯣꯔꯛꯏ꯫ ꯁꯨꯃꯥꯡꯗ ꯂꯦꯞꯂꯝꯂꯤꯕ ꯃꯤꯁꯛ ꯑꯅꯤꯗꯨ ꯎꯕꯗ ꯑꯔꯨꯕꯤ ꯍꯔꯥꯎꯅ ꯆꯪꯁꯤꯜꯂꯤ꯫ ꯍꯩꯃꯥ, ꯌꯥꯝꯕꯨꯡ ꯍꯣꯏ ꯌꯧꯔꯛꯑꯦꯗꯅ, ꯏꯕꯦꯝꯃꯁꯤ ꯑꯣꯟꯊꯣꯛꯅ ꯋꯥꯔꯝꯂꯅꯤꯗ, ꯂꯝꯁꯥꯡ ꯂꯥꯛꯄꯒꯤ꯫ ꯂꯥꯛꯑꯣ, ꯂꯥꯛꯑꯣ, ꯏꯃꯨꯡꯗ ꯆꯪꯉꯁꯤ꯫ ꯃꯆꯥꯅꯨꯄꯤꯅ ꯄꯩꯊꯣꯛꯀ ꯄꯩꯁꯤꯟꯒ ꯇꯧꯗꯅ ꯇꯨꯃꯤꯟ ꯁꯨꯝ ꯂꯦꯞꯂꯒ ꯂꯩꯕꯗꯨꯗ ꯇꯣꯃꯥꯜꯅ ꯍꯥꯏꯔꯛꯏ꯫ ꯏꯄꯥꯒꯤ ꯑꯄꯤꯛꯄꯤ, ꯅꯅꯦ ꯀꯧꯅꯤ ꯅꯪ, ꯀꯔꯤꯅꯣꯅꯦ ꯃꯁꯤꯕꯣ? ꯑꯄꯤꯛꯄꯤ ꯍꯥꯏꯔꯤꯗꯨꯒ ꯇꯥꯗꯦ, ꯃꯥꯒꯤ ꯊꯣꯛꯄ ꯇꯧꯗꯨꯅ ꯂꯩ꯫ ꯃꯇꯧꯗꯨꯗ ꯑꯔꯨꯕꯤꯒꯤ ꯃꯆꯥꯅꯨꯄꯤ ꯑꯣꯏꯔꯤꯕ ꯊꯥꯗꯣꯏꯗꯨ ꯃꯃꯥꯒꯤ ꯅꯥꯀꯣꯡ ꯃꯌꯥꯗ ꯆꯪꯁꯤꯜꯂꯒ ꯆꯤꯔꯣꯜ ꯇꯧꯔꯛꯏ꯫ "ꯏꯃꯥ, ꯃꯣꯏ ꯁꯍꯔꯗꯗꯤ ꯂꯩꯁꯥꯕꯤꯅ ꯈꯣꯡꯒ꯭ꯔꯥꯎ ꯁꯦꯠꯄ ꯆꯠꯅꯕ꯭ꯔꯥ?" "ꯍꯩ, ꯇꯨꯃꯤꯟ ꯂꯩꯌꯨꯅꯦ꯫ ꯕꯦꯝꯃ, ꯅꯪꯅꯗꯤ ꯏꯅꯦꯕꯨ ꯃꯁꯛ ꯈꯪꯂꯝꯃꯔꯣꯏ꯫ ꯑꯩꯁꯦ ꯅꯪꯕꯨ ꯄꯣꯛꯄꯤ ꯏꯃꯥꯗꯨꯒ ꯌꯥꯝ ꯂꯨꯅ ꯇꯤꯟꯅꯔꯛꯄ ꯃꯔꯨꯞꯅꯤ꯫ ꯉꯁꯤ ꯏꯆꯥꯒꯤ ꯁꯛꯇꯝꯁꯤ ꯎꯔꯒ ꯑꯩꯒꯤ ꯏꯆꯝ ꯆꯝꯖꯕꯤ ꯏꯇꯥꯗꯣ ꯌꯥꯝ ꯅꯤꯡꯁꯤꯡꯂꯛꯏ꯫ ꯅꯨꯡꯁꯤꯕꯅꯤ ꯅꯪꯒꯤ ꯏꯃꯥꯗꯣ, ꯀꯨꯏꯔꯦ ꯎꯔꯛꯇꯕ꯫" ꯑꯄꯤꯛꯄꯤ ꯈꯨꯝꯗꯦ꯫ ꯂꯩꯈꯤꯗ꯭ꯔꯕꯤ ꯃꯃꯥꯕꯨ ꯄꯜꯂꯛꯄꯗꯨꯗ ꯃꯊ꯭ꯋꯥꯏꯁꯨ ꯑꯗꯨꯛ ꯅꯨꯡꯉꯥꯏꯖꯗꯦ꯫ ꯇꯣꯃꯥꯜꯅ ꯃꯆꯥꯕꯨ ꯃꯐꯝꯁꯤꯗ ꯄꯨꯔꯛꯄꯒꯤ ꯃꯔꯝ ꯑꯃꯁꯨ ꯆꯥꯎꯅ ꯂꯩꯔꯤ꯫ ꯃꯥꯒꯤ ꯅꯨꯄꯤꯅ ꯃꯅꯨꯡ ꯃꯇꯝ ꯆꯥꯗꯅ ꯂꯩꯈꯤꯗꯕꯗꯨꯗꯒꯤ ꯑꯄꯤꯛꯄꯤ ꯋꯥꯈꯜ ꯂꯩꯅꯥ ꯅꯥꯗꯨꯅ ꯃꯇꯝ ꯀꯨꯏꯅ ꯌꯨꯝꯗꯒꯤ ꯃꯄꯥꯜ ꯊꯣꯛꯇ ꯃꯤ ꯀꯅꯥ ꯑꯃꯒꯁꯨ ꯂꯣꯏꯅꯗ ꯂꯩꯈꯤ꯫ ꯑꯗꯨꯅ ꯌꯨꯝꯗꯨꯗ ꯁꯨꯝ ꯂꯩꯔꯕꯗꯤ ꯃꯁꯥꯒꯤ ꯐꯤꯕꯝ ꯍꯦꯟꯅ ꯁꯣꯛꯂꯅꯤ ꯀꯤꯖꯕꯅ ꯇꯣꯃꯥꯜꯅ ꯐꯤꯔꯦꯞ ꯑꯁꯤ ꯂꯧꯈꯤꯕꯅꯤ꯫ ꯃꯥꯒꯤꯗꯤ ꯅꯥꯏꯇꯣꯝ ꯌꯥꯎꯖꯕꯤ ꯃꯆꯥꯅꯤ꯫ ꯇꯣꯈꯥꯏꯅ ꯂꯩꯅꯤꯡꯕ ꯅꯠꯇꯦ, ꯑꯗꯨꯕꯨ ꯐꯤꯕꯝ ꯃꯇꯝꯅ ꯌꯥꯔꯛꯇꯕꯅ ꯎꯄꯥꯏ ꯂꯩꯇꯕꯅꯤ꯫ ꯑꯗꯨꯝ ꯇꯣꯃꯥꯜꯗꯤ ꯃꯆꯥꯕꯨ ꯊꯅꯝꯂꯒ ꯃꯥꯒꯤ ꯃꯔꯝꯗꯝꯗ ꯍꯟꯈ꯭ꯔꯦ꯫ ꯇꯣꯃꯥꯜ ꯆꯠꯂꯝꯗꯥꯏꯗꯨꯗ ꯃꯃꯤꯠꯇꯒꯤ ꯃꯄꯤ ꯇꯥꯅ ꯀꯞꯇꯨꯅ ꯑꯔꯨꯕꯤꯒꯤ ꯃꯐꯝꯗ ꯃꯆꯥꯕꯨ ꯆꯦꯛꯁꯤꯟꯅ ꯁꯤꯟꯅꯖꯔꯝꯃꯤ꯫ ꯃꯄꯥ ꯑꯃ ꯑꯣꯏꯔꯨꯕꯅ ꯃꯆꯥꯒꯤ ꯈꯟꯕꯗ ꯋꯥꯖꯔꯕ ꯇꯣꯃꯥꯜꯅꯤ꯫ ꯅꯨꯃꯤꯗꯥꯡ ꯋꯥꯏꯔꯝꯗꯨꯗ ꯑꯔꯨꯕꯤꯅ ꯑꯁꯦꯡꯕ ꯅꯨꯡꯁꯤꯠ ꯆꯥꯔꯨꯁꯣ, ꯈꯨꯡꯒꯪꯒꯤ ꯐꯖꯕꯁꯤ ꯀꯔꯝ ꯇꯧꯏ ꯌꯦꯡꯉꯨꯁꯣ ꯍꯥꯏꯗꯅ ꯊꯥꯗꯣꯏꯒ ꯇꯧꯔꯒ ꯑꯄꯤꯛꯄꯤ ꯃꯄꯥꯜꯗ ꯊꯣꯔꯛꯏ꯫ ꯑꯄꯤꯛꯄꯤ ꯋꯥ ꯏꯉꯥꯡ ꯉꯥꯡꯗꯦ꯫ ꯑꯍꯥꯟꯕ ꯂꯥꯛꯄꯒꯤ ꯑꯣꯏꯕꯒꯤꯔ ꯃꯁꯥꯗꯨ ꯏꯍꯩ ꯍꯩꯅꯗꯕ ꯑꯃꯒꯨꯝꯁꯨ ꯐꯥꯎꯏ꯫ ꯊꯥꯗꯣꯏ ꯇꯥꯇꯨ ꯇꯥꯇꯨ ꯑꯄꯤꯛꯄꯤꯗ ꯑꯁꯨꯝ ꯌꯦꯡꯂꯒ ꯆꯠꯂꯤ, ꯋꯥꯁꯨ ꯉꯥꯡꯅꯗꯦ꯫ ꯑꯗꯨꯝ ꯇꯨꯃꯤꯟꯅ ꯆꯠꯂꯝꯕꯗꯒꯤ ꯑꯄꯤꯛꯄꯤꯅ ꯈꯪꯍꯥꯏ ꯍꯥꯏꯔꯛꯏ, "ꯅꯣꯏ ꯁ꯭ꯋꯥꯏꯁꯤꯕꯨ ꯌꯨ ꯐꯪꯕ꯭ꯔꯣ?" "ꯍꯥ? ꯌꯨ ꯍꯥꯏꯔꯣ ꯏꯆꯦ?" "ꯍꯣꯏ, ꯌꯨ ꯈꯪꯗ꯭ꯔꯣ ꯅꯪꯕꯣ?" "ꯈꯪꯉꯦ꯫ ꯀꯩꯗꯧꯔꯒꯦꯗꯣ?" "ꯑꯗꯣ ꯐꯪꯕ꯭ꯔꯕ?" "ꯍꯣꯏ, ꯐꯪꯉꯦ꯫ ꯏꯕꯥꯅꯤ ꯊꯛꯎꯁꯦ ꯑꯗꯨꯗꯤ꯫ ꯅꯪ ꯃꯐꯝꯗꯨ ꯇꯥꯛꯑꯣ꯫" ꯋꯥꯗꯨꯗ ꯊꯥꯗꯣꯏ ꯃꯃꯤꯠ ꯃꯅꯥ ꯂꯥꯎꯊꯣꯛꯂꯒ, "ꯑꯦ, ꯌꯨꯗꯨ ꯊꯛꯇꯣꯏꯕ? ꯅꯨꯄꯤꯅꯕꯨ ꯀꯃꯥꯏꯅ ꯊꯛꯇꯣꯏꯅꯣ?" "ꯅꯣꯏ ꯁ꯭ꯋꯥꯏꯗ ꯊꯛꯇ꯭ꯔꯁꯨꯅꯦ, ꯑꯩꯈꯣꯏ ꯁꯍꯔꯗꯗꯤ ꯅꯨꯄꯤꯁꯨ ꯂꯣꯏꯅ ꯊꯛꯏ꯫ ꯀꯩꯗꯧꯒꯦ ꯌꯨ ꯊꯛꯄꯕꯣ? ꯌꯥꯝ ꯅꯨꯡꯉꯥꯏꯕꯅꯤ ꯏꯕꯦꯝꯃ, ꯅꯤꯁꯥꯒ ꯁꯥꯟꯅꯕꯗꯣ꯫ ꯅꯪꯁꯨ ꯊꯛꯑꯒ ꯈꯪꯅꯤ꯫" "ꯑꯁ, ꯑꯗꯨꯗꯤ ꯌꯥꯔꯣꯏꯌꯦ ꯏꯆꯦ, ꯁꯤꯗꯗꯤ ꯃꯤꯅ ꯐꯖꯅ ꯉꯥꯡꯅꯗꯕꯅꯤ꯫ ꯁꯤꯗꯗꯤ ꯊꯛꯄ ꯌꯥꯔꯣꯏꯌꯦ, ꯏꯃꯥꯅꯁꯨ ꯉꯥꯡꯕꯗ ꯂꯣꯏꯔꯅꯤ꯫" "ꯀꯩꯁꯨ ꯇꯧꯔꯣꯏꯁꯦ, ꯍꯥꯏꯗꯣꯛꯇ꯭ꯔꯒ ꯂꯣꯏꯔꯦ꯫ ꯑꯩ ꯌꯥꯝ ꯊꯛꯅꯤꯡꯉꯦꯕ, ꯅꯕꯨꯛ ꯐꯠꯇ ꯇꯧꯅꯨ꯫ ꯅꯪꯗꯤ ꯊꯛꯎꯅꯨ, ꯑꯩ ꯊꯛꯀꯦꯕ꯫" "ꯍꯩꯃꯥ, ꯌꯥꯔꯣꯏ ꯍꯥꯏꯕ ꯏꯆꯦ꯫" "ꯌꯥꯅꯤ ꯃꯤ ꯅꯪꯕꯣ, ꯂꯥꯛꯑꯣꯁꯦ, ꯅꯪ ꯀꯩꯁꯨ ꯉꯥꯡꯍꯜꯂꯣꯏꯕ꯫" ꯑꯄꯤꯛꯄꯤꯅ ꯒꯤꯔꯤ ꯒꯤꯔꯤ ꯍꯦꯛ ꯇꯛꯇꯅ ꯊꯥꯗꯣꯏꯗꯣ ꯏꯛ ꯑꯥ ꯇꯧꯔꯒ ꯑꯗꯨꯝ ꯌꯥꯈ꯭ꯔꯦ꯫ ꯌꯨ ꯌꯣꯟꯐꯝꯗꯨ ꯊꯥꯗꯣꯏꯅ ꯇꯥꯛꯏ꯫ ꯑꯄꯤꯛꯄꯤ ꯍꯔꯥꯎꯅ ꯍꯦꯛꯇ ꯃꯊꯟꯇ ꯆꯪꯈꯤ꯫ ꯊꯥꯗꯣꯏꯗꯤ ꯃꯄꯥꯜ ꯑꯗꯨꯗ ꯄꯥꯈꯠꯅ ꯑꯀꯣꯏꯕꯗꯨꯗ ꯀꯣꯏꯌꯦꯡ ꯌꯦꯡꯗꯨꯅ ꯂꯩꯔꯤ꯫ "ꯏꯆꯦ, ꯀꯨꯏꯔꯛꯀꯅꯨꯀꯣ꯫" "ꯍꯣꯏ, ꯍꯣꯏ, ꯀꯨꯏꯔꯛꯑꯣꯏ꯫" ꯀꯨꯏꯗꯦ ꯑꯄꯤꯛꯄꯤ ꯁꯠ ꯊꯣꯔꯛꯏ꯫ "ꯂꯥꯎ, ꯂꯥꯎ, ꯆꯠꯂꯁꯤ꯫" "ꯊꯛꯂꯛꯑꯕꯣ ꯏꯆꯦ?" "ꯊꯛꯇ꯭ꯔꯤꯌꯦ, ꯂꯩꯔꯛꯑꯕꯅꯦ ꯑꯩꯅ꯫ ꯂꯝꯍꯥꯡ ꯑꯃꯗ ꯆꯠꯂꯒ ꯋꯥꯏ ꯁꯪꯕ ꯑꯝꯇ ꯊꯛꯀꯦ ꯑꯩ꯫ ꯂꯥꯛꯑꯣꯁꯦ꯫" ꯑꯁ, ꯂꯝꯍꯥꯡꯗ ꯑꯃꯨꯛ ꯊꯛꯎꯈꯤꯗꯣꯏꯕ?" ꯑꯄꯤꯛꯄꯤꯅ ꯅꯝꯗꯅ ꯏꯄꯪ ꯄꯪꯖꯕ ꯊꯥꯗꯣꯏꯕꯨ ꯀꯣꯏꯄꯨ ꯍꯦꯛ ꯄꯨꯏ꯫ ꯐꯅ ꯀꯨꯏꯅ ꯂꯝꯍꯥꯡ ꯑꯗꯨꯗ ꯑꯄꯤꯛꯄꯤ ꯃꯊꯟꯇ ꯌꯨ ꯊꯛꯂꯒ ꯂꯩ꯫ ꯊꯥꯗꯣꯏꯅ ꯁꯪꯂꯤ꯫ ꯅꯨꯃꯤꯠ ꯇꯥꯁꯤꯜꯂꯛꯄꯗꯨꯗ ꯊꯥꯗꯣꯏꯅ ꯆꯠꯅꯕ ꯍꯥꯏꯗꯅ ꯑꯄꯤꯛꯄꯤꯕꯨ ꯀꯧꯏ꯫ "ꯏꯆꯦ, ꯅꯨꯃꯤꯠ ꯇꯥꯗꯧꯔꯦ, ꯆꯠꯂꯁꯤ꯫" ꯑꯄꯤꯛꯄꯤ ꯅꯤꯁꯥ ꯀꯟꯅ ꯄꯥꯟꯈꯠꯂꯛꯄ ꯃꯇꯥꯡꯗꯨꯅꯤ꯫ ꯃꯈꯣꯜꯗꯨ ꯐꯥꯏꯔꯤ ꯐꯥꯏꯔꯤ, ꯁꯦꯡꯅ ꯀꯞꯂꯤꯔꯥ ꯀꯔꯤꯅꯣ, ꯄꯦꯔꯤ ꯄꯦꯔꯤ ꯇꯧꯔꯒ ꯍꯥꯏꯔꯛꯏ꯫ "ꯑꯩ ꯉꯁꯤꯗꯤ ꯊꯋꯥꯏ ꯌꯥꯝ ꯅꯨꯡꯉꯥꯏꯇꯦ꯫ ꯑꯩꯁꯤꯕꯨ ꯃꯃꯥ ꯃꯄꯥ ꯂꯩꯇꯕ ꯃꯆꯥꯗꯧꯅ ꯑꯩꯈꯣꯏ ꯄꯥꯕꯨꯡꯁꯤꯅ ꯍꯨꯟꯗꯣꯛꯑꯒ ꯊꯅꯝꯕ ꯉꯝꯃꯤꯅꯦ꯫ ꯃꯥ ꯌꯥꯝ ꯐꯠꯇꯦ ꯃꯃꯥ꯫ ꯑꯩ ꯇꯣꯃꯥꯜ ꯍꯥꯏꯕ ꯂꯋꯥꯏ ꯇꯥꯡ, ꯅꯪ ꯑꯗꯨꯛ ꯅꯕꯨꯛ ꯐꯠꯇꯕ ꯅꯪ꯫ ꯑꯩꯁꯨ ꯁꯨꯛꯆꯠ ꯆꯠꯂꯣꯏꯕ꯫ ꯌꯦꯡꯉꯣꯕ, ꯁꯤꯗ ꯑꯗꯨꯝ ꯂꯩꯊꯣꯛꯅꯤꯕ꯫ ꯑꯩꯅ ꯁꯛꯀꯁꯦ ꯀꯥꯊꯤ ꯑꯣꯜꯂꯒ ꯅꯪ ꯅꯨꯡꯉꯥꯏꯔꯣꯀꯣ ꯅꯪ ꯍꯥꯏꯁꯤꯅꯤ ꯅꯪ꯫" "ꯏꯆꯦ, ꯅꯪꯕꯨ ꯃꯤ ꯇꯥꯈꯤꯕ ꯇꯥꯔꯦꯃꯤ꯫ ꯑꯩ ꯀꯃꯥꯏꯅ ꯇꯧꯅꯤ ꯁꯤꯗꯤ? ꯂꯥꯛꯑꯣꯕ ꯁꯤ ꯏꯆꯦ, ꯆꯠꯂꯁꯦꯕ꯫ ꯍꯧꯒꯠꯂꯨꯁꯦ꯫" "ꯑꯩ ꯆꯠꯄꯒ ꯉꯝꯃꯔꯣꯏ꯫ ꯑꯝꯇ ꯊꯥꯡꯉꯨꯁꯦ꯫" ꯊꯥꯗꯣꯏꯁꯨ ꯍꯟꯗꯛꯇꯤ ꯄꯥꯈꯠꯄꯅ ꯀꯞꯉꯥꯡ ꯇꯧꯗꯨꯅ ꯃꯊꯟꯇ ꯉꯥꯡꯂꯤ꯫ "ꯑꯣ, ꯑꯩꯅ ꯉꯁꯥꯏꯅ ꯍꯥꯏꯕꯗꯨꯅꯦꯕ, ꯑꯩꯅ ꯊꯛꯀꯅꯨꯗꯤ ꯍꯥꯏꯖꯕꯅꯦꯕ, ꯌꯥꯗꯕꯅꯦꯕ꯫ ꯑꯩꯈꯣꯏ ꯃꯥꯅ ꯁꯣꯏꯗꯅ ꯍꯥꯠꯈ꯭ꯔꯅꯤꯕ꯫ ꯀꯩꯗꯧꯗꯣꯏꯅꯣꯕ ꯑꯩꯕꯣ?" "ꯊꯥꯗꯣꯏ, ꯑꯩ ꯇꯨꯝꯃꯦꯍꯦ꯫ ꯇꯨꯝꯅꯤꯡꯉꯦ꯫ ꯅꯪ ꯑꯝꯇ ꯂꯥꯡꯉꯛꯀꯅꯨꯀꯣ꯫" ꯍꯥꯏꯔꯝꯂꯒ ꯅꯥꯄꯤ ꯃꯊꯛꯇꯨꯗ ꯂꯣꯡꯅ ꯍꯦꯛꯇ ꯍꯥꯏꯊꯈꯤ꯫ ꯊꯥꯗꯣꯏ ꯃꯊꯥ ꯁꯥꯅ ꯑꯀꯣꯏꯕꯗꯨꯗ ꯃꯤ ꯂꯥꯛꯄ꯭ꯔꯥ ꯍꯥꯏꯗꯅ ꯌꯦꯡꯉꯤ꯫ "ꯁꯤꯗꯤ ꯑꯩ ꯏꯊꯟꯇꯅ ꯑꯣꯏꯔꯔꯣꯏꯗ꯫ ꯏꯃꯥꯗ ꯍꯥꯏꯍꯧꯗꯕ ꯌꯥꯔꯔꯣꯏ꯫ ꯅꯠꯇ꯭ꯔꯗꯤ ꯁꯣꯏꯗꯅ ꯁꯤꯅꯕ ꯇꯥꯔꯦꯕ ꯑꯩ꯫ ꯍꯣꯏ ꯏꯆꯦ, ꯅꯪ ꯑꯗꯨꯃꯥꯏꯅ ꯑꯗꯨꯝ ꯂꯩꯔꯝꯃꯨꯀꯣ, ꯆꯠꯂꯝꯒꯅꯨ꯫ ꯑꯩ ꯀꯨꯏꯔꯛꯑꯣꯏ, ꯁꯠ ꯆꯦꯜꯂꯛꯀꯦ꯫" ꯍꯥꯏꯔꯝꯂꯒ ꯊꯥꯗꯣꯏ ꯆꯦꯟꯆꯠ ꯇꯧꯅ ꯆꯠꯈ꯭ꯔꯦ꯫ ꯍꯧꯖꯤꯛꯇꯤ ꯑꯄꯤꯛꯄꯤ ꯃꯊꯟꯇ ꯂꯩꯍꯧꯔꯦ꯫ ꯅꯥꯄꯤ ꯃꯔꯛꯇ ꯁꯨꯝ ꯍꯤꯞꯄꯗꯨ ꯀꯥꯡ ꯆꯤꯛꯂ ꯃꯥꯜꯂꯦ, ꯃꯁꯥꯗꯨ ꯍꯥꯏꯔꯪ ꯍꯥꯏꯔꯪ ꯍꯧꯒꯠꯂꯒ ꯁꯟ ꯁꯥꯔꯒ ꯆꯠꯂꯤ꯫ ꯃꯥꯡꯗ ꯍꯧꯔꯤꯕ ꯍꯩꯕꯣꯡ ꯄꯥꯝꯕꯤꯗꯨꯒꯤ ꯃꯈꯣꯡꯗ ꯆꯪꯁꯤꯜꯂꯒ ꯐꯝꯗꯨꯅ ꯑꯃꯨꯛ ꯂꯩꯈ꯭ꯔꯦ꯫ ꯋꯥꯔꯦꯗꯀꯣ ꯄꯨꯟꯁꯤꯁꯦ꯫ ꯑꯁꯨꯛ ꯅꯨꯡꯉꯥꯏꯇꯕ ꯄꯨꯟꯁꯤ꯫ ꯑꯩꯒꯤꯗꯤ ꯇꯥꯏꯕꯪꯁꯤꯗ ꯀꯅꯥꯝꯇ ꯂꯩꯇꯦ꯫ ꯏꯃꯥꯁꯨ ꯏꯄꯥꯁꯨ꯫ ꯄꯨꯛꯅꯤꯡꯁꯤꯅ ꯁꯨꯝ ꯅꯨꯡꯁꯤꯔꯛꯄꯅꯦ꯫ ꯑꯩ ꯉꯁꯤ ꯑꯣꯛ ꯈꯣꯡꯅ ꯀꯞꯊꯣꯔꯛꯀꯅꯤꯀꯣ꯫ ꯑꯗꯨꯕꯨ ꯃꯅꯥꯛꯇꯨꯗ ꯃꯤ ꯑꯃꯅ ꯁꯣꯔ ꯆꯥꯎꯅ ꯆꯥꯎꯅ ꯍꯣꯟꯕꯒꯤ ꯃꯈꯣꯜ ꯑꯃ ꯇꯥꯔꯛꯏ꯫ ꯑꯄꯤꯛꯄꯤ ꯁ꯭ꯋꯥꯏ ꯍꯦꯛ ꯂꯥꯎꯏ꯫ ꯃꯊꯟꯇꯒ ꯑꯣꯏꯔꯦ, ꯑꯃꯨꯛꯁꯨ ꯄꯥꯈꯠꯂꯛꯏ꯫ ꯃꯃꯥꯏꯗꯨ ꯊꯨꯅ ꯁꯠ ꯑꯣꯟꯊꯣꯔꯛꯇꯨꯅ ꯈꯪꯌꯦꯡ ꯌꯦꯡꯂꯛꯏ꯫ "ꯀꯅꯥꯅꯣ?" ꯄꯥꯔꯤꯁꯨ ꯑꯄꯤꯛꯄꯤꯅ ꯂꯥꯎꯔꯛꯄꯗꯨꯗ ꯈꯪꯄ꯭ꯔꯦꯛ ꯈꯪꯗꯨꯅ ꯉꯛꯅ ꯅꯨꯄꯤꯁꯤꯗ ꯌꯦꯡꯂꯛꯏ꯫ ꯑꯄꯤꯛꯄꯤ ꯇꯧꯔꯝꯂꯤꯕ ꯃꯇꯧꯗꯨ ꯎꯕꯗ ꯍꯦꯟꯅ ꯄꯥꯈꯠꯈꯤꯗꯨꯅ, "ꯅꯪ ꯀꯅꯥꯅꯣ? ꯍꯥ? ꯀꯩꯗꯧꯔꯤꯅꯣ ꯁꯤꯗ? ꯅꯪꯅ ꯍꯦꯛꯇ ꯑꯩꯕꯨ ꯈꯪꯍꯟꯕ ꯌꯥꯕ꯭ꯔꯣ? ꯍꯥ? ꯍꯦ, ꯐꯔꯁꯨ ꯐꯠꯇ꯭ꯔꯁꯨ ꯑꯩꯁꯤ ꯔꯥꯖꯀꯨꯃꯥꯔ ꯇꯣꯃꯥꯜꯒꯤ ꯅꯥꯏꯇꯣꯝ ꯌꯥꯎꯕꯤ ꯃꯆꯥꯅꯨꯄꯤ ꯃꯕꯦꯝꯃꯅꯦ ꯑꯩꯁꯦ, ꯈꯪꯉꯕ? ꯑꯗꯨꯒ ꯅꯪꯅ ꯍꯦꯛꯇ ꯑꯩꯕꯨ ꯈꯪꯍꯟꯕ ꯌꯥꯕ꯭ꯔꯣ?" ꯄꯥꯔꯤ ꯃꯃꯤꯠꯇꯨꯅ ꯀꯤꯔꯨꯞ ꯀꯤꯔꯨꯞ ꯁꯨꯝ ꯌꯦꯡꯂꯛꯏ, ꯋꯥ ꯑꯃꯠꯇꯗꯤ ꯈꯨꯝꯂꯛꯇꯦ꯫ "ꯁꯤꯕꯨ ꯑꯉꯥꯎꯕ ꯑꯣꯏꯔꯖꯥꯠꯂꯣ? ꯃꯁꯝꯅꯦ ꯃꯀꯣꯏꯅꯦ, ꯀꯤꯕꯨ ꯀꯤꯖꯩꯅꯦ꯫ ꯏꯁ, ꯑꯩꯉꯣꯟꯗꯒ ꯃꯨꯟꯅ ꯌꯦꯡꯉꯤꯅꯦ꯫ ꯍꯦ, ꯅꯪ ꯑꯉꯥꯎꯕ꯭ꯔꯥ ꯍꯥꯏꯌꯣ?" ꯈꯨꯝꯗꯦꯅꯦ, ꯁꯨꯝ ꯌꯦꯡ ꯂꯩꯅꯦ꯫ "ꯅꯪꯕꯨ ꯅꯔꯣꯜ ꯊꯣꯛꯇ꯭ꯔꯣ? ꯑꯩ ꯄꯨꯛꯅꯤꯡ ꯌꯥꯝ ꯅꯨꯡꯁꯤꯀꯣ꯫ ꯑꯁꯤꯅꯦ ꯅꯪꯉꯣꯟꯗ ꯂꯣꯏ ꯇꯥꯏꯅꯔꯛꯀꯅꯤ꯫ ꯑꯩꯒꯤ ꯑꯋꯥꯕꯁꯦ ꯅꯣꯏ ꯀꯅꯥꯝꯇꯅ ꯎꯕꯤꯗꯦꯕ꯫ ꯄꯤꯁꯤꯁꯨ ꯁꯨꯝ ꯇꯥꯔꯦ, ꯀꯞꯄꯤꯔꯣ ꯑꯩꯒꯤꯁꯤꯕꯣ? ꯍꯣ ꯄꯥꯕꯨꯡ, ꯑꯩ ꯂꯧꯕ ꯂꯥꯛꯑꯣ꯫ ꯀꯥꯏꯗꯅꯣ ꯑꯩꯅ ꯂꯩꯔꯤꯁꯤꯕꯣ?" ꯃꯅꯝꯁꯤꯗꯤ ꯌꯨ ꯃꯅꯝꯅꯤꯅꯦ꯫ ꯑꯥꯏ, ꯋꯥꯒ ꯉꯥꯡꯉꯤꯅꯦ꯫ ꯅꯪ ꯍꯧꯖꯤꯛꯀꯤꯗꯨ ꯀꯩ ꯍꯥꯏꯕ? ꯂꯩꯁꯥꯕꯤꯅꯕꯨ ꯌꯨ ꯊꯛꯄ꯭ꯔꯣ? ꯌꯨꯊꯛꯄꯤ, ꯃꯅꯝꯁꯤꯒ ꯅꯝꯊꯤ꯫ ꯍꯣꯏ, ꯎꯁꯤꯠꯇ꯭ꯔꯤꯔꯣ ꯅꯪꯒꯤꯗꯣ, ꯍꯥ? ꯅꯃꯥꯏꯗꯨꯗ ꯊꯤꯟꯖꯤꯜꯂꯧꯔꯥ, ꯍꯥ? ꯊꯥꯖꯤꯜꯂꯧꯔꯥ? ꯅꯪꯗꯤ ꯃꯅꯝ ꯌꯥꯝ ꯅꯨꯡꯁꯤꯕꯩ ꯃꯑꯣꯡꯗ ꯍꯋꯥꯏꯖꯥꯔ ꯃꯅꯝ ꯍꯦꯛ ꯅꯝꯈꯩ꯫ ꯃꯤꯉꯣꯟꯗꯒ ꯅꯣꯛꯅꯕ ꯁꯥꯔꯗꯅ꯫ ꯅꯨꯄꯤꯅꯕꯨ ꯁꯝ ꯇꯦꯟꯕ꯭ꯔꯣ? ꯈꯣꯡꯒ꯭ꯔꯥꯎ ꯁꯦꯠꯄ꯭ꯔꯣ? ꯌꯨꯁꯨ ꯊꯛꯄ꯫ ꯑꯇꯣꯞꯄ ꯂꯩꯕꯥꯛꯇꯒꯤ ꯂꯥꯛꯏꯔꯣ ꯅꯪꯕꯣ? ꯁꯤꯗ ꯀꯩꯗꯧꯕ ꯂꯥꯛꯏꯅꯣ? ꯅꯪꯒꯤ ꯅꯊꯧ ꯂꯩꯕ꯭ꯔꯣ? ꯍꯥ? ꯁꯤꯗ ꯅꯪꯒꯤ ꯅꯊꯧ ꯂꯩꯕ꯭ꯔꯕ? ꯑꯩꯒꯤ ꯀꯨꯁꯤꯅꯤ ꯀꯨꯁꯤ꯫ ꯅꯨꯄꯤꯅ ꯈꯣꯡꯒ꯭ꯔꯥꯎ ꯁꯦꯠꯄ ꯌꯥꯗꯦꯗꯤ ꯅꯣꯏꯅ, ꯑꯩꯕꯨꯅꯦ, ꯆꯤꯟ ꯊꯤꯕꯤ ꯇꯥꯍꯟꯒꯅꯨꯀꯣ꯫ ꯇꯥꯍꯟꯒꯅꯨ ꯍꯥꯏꯔꯤꯕꯁꯤꯅꯤ꯫ ꯑꯩꯈꯣꯏ ꯄꯥꯕꯨꯡꯁꯤꯅ ꯑꯩꯕꯨ ꯋꯥꯈꯜ ꯅꯨꯡꯉꯥꯏꯅꯕꯅꯤ ꯍꯥꯏꯗꯅ ꯑꯩꯒꯤ ꯋꯥꯈꯜꯁꯨ ꯀꯔꯤꯝꯇ ꯃꯥꯟꯅꯗꯕ, ꯂꯣꯟꯁꯨ ꯐꯥꯎꯅꯗꯕ ꯃꯐꯝꯁꯤꯗ ꯂꯩꯌꯣ ꯍꯥꯏꯗꯅ ꯊꯅꯝꯃꯤꯅꯦꯕ꯫ ꯀꯜꯂꯤꯗꯀꯣ ꯇꯣꯃꯥꯜ ꯅꯪꯒꯤ ꯊꯃꯣꯏꯁꯦ꯫ ꯑꯣ, ꯑꯩꯕꯨ ꯃꯐꯝꯁꯤꯗ ꯅꯨꯡꯉꯥꯏꯅ ꯂꯩꯕꯗꯤ ꯍꯥꯏꯔꯨꯅꯨ, ꯀꯣꯛꯁꯤ ꯁꯣꯏꯗꯅ ꯆꯥꯛꯄ ꯁꯣꯏꯗ꯭ꯔꯦꯕ ꯑꯩ꯫ ꯑꯄꯤꯛꯄꯤ ꯍꯟꯗꯛꯇꯤ ꯋꯥ ꯉꯥꯡꯂꯝꯕꯗꯨ ꯆꯞ ꯑꯃꯨꯛ ꯂꯦꯞꯈꯤ꯫ ꯃꯃꯤꯠ ꯑꯗꯨꯗꯒꯤꯁꯨ ꯂꯦꯞꯄ ꯂꯩꯇꯅ ꯄꯤꯔꯥꯡ ꯁꯤꯟꯊꯔꯛꯏ, ꯈꯣꯟꯖꯦꯜ ꯅꯤꯛꯅ ꯁꯣꯟꯊꯥꯡꯅꯅꯁꯨ ꯁꯣꯜꯂꯛꯏ꯫ "ꯏꯃꯥ, ꯅꯪ ꯂꯩꯔꯝꯂꯗꯤ ꯑꯩ ꯁꯨꯃꯥꯏꯅ ꯋꯥꯔꯝꯂꯣꯏꯀꯣ꯫ ꯑꯗꯨꯛꯇ ꯍꯥꯟꯅ ꯀꯩꯒꯤ ꯆꯠꯂꯤꯅꯣ ꯏꯃꯥ? ꯅꯪ ꯎꯅꯕ ꯌꯥꯝ ꯀꯨꯏꯔꯦ ꯏꯃꯥ꯫ ꯃꯣꯏ ꯃꯌꯥꯝꯅꯗꯤ ꯏꯃꯥꯕꯨ ꯀꯥꯎꯊꯣꯛꯑꯣ ꯍꯥꯏ, ꯑꯗꯣ ꯑꯩ ꯉꯝꯗꯤꯌꯦ꯫ ꯏꯃꯥꯕꯨ ꯀꯥꯎꯊꯣꯛꯄ ꯑꯩ ꯉꯝꯗꯦ꯫ ꯀꯩꯒꯤ ꯀꯞꯄꯤꯅꯣ? ꯀꯞꯀꯅꯨ꯫ ꯄꯨꯟꯁꯤ ꯂꯝꯕꯤꯁꯦ ꯊꯥꯖꯗꯅ ꯁꯥꯡꯕꯅꯤ꯫ ꯑꯗꯨꯝꯅ ꯁꯨꯝ ꯀꯞꯂꯕꯗꯤ ꯊꯃꯣꯏ ꯁꯣꯟꯊꯔꯛꯀꯅꯤ꯫ ꯄꯨꯟꯁꯤ ꯂꯝꯕꯤ ꯃꯈꯥ ꯇꯥꯅ ꯆꯠꯄ ꯉꯝꯕꯒꯤ ꯊꯧꯅꯥꯁꯨ ꯃꯥꯡꯂꯛꯀꯅꯤ꯫ ꯃꯤꯑꯣꯏ ꯈꯨꯗꯤꯡꯃꯛ ꯅꯤꯡꯕ ꯊꯨꯡꯕ ꯀꯅꯥꯝꯇ ꯂꯩꯇꯕꯅꯤ꯫ ꯄꯣꯛꯂꯕꯗꯤ ꯅꯣꯡꯃꯗꯤ ꯁꯤꯕ ꯍꯥꯏꯕꯁꯦ ꯑꯩꯈꯣꯏ ꯃꯤꯑꯣꯏꯕꯒꯤ ꯂꯥꯏꯕꯛꯇ ꯏꯁ꯭ꯋꯔ ꯃꯍꯥꯛꯅ ꯌꯦꯛꯇꯨꯅ ꯊꯝꯈ꯭ꯔꯕꯅꯤ꯫ ꯃꯗꯣ ꯑꯩꯈꯣꯏꯅ ꯀꯛꯄ ꯉꯝꯂꯣꯏ꯫ ꯑꯉꯥꯎꯕꯅꯤ ꯍꯥꯏꯔꯤꯕ ꯅꯨꯄꯥ ꯑꯁꯤꯅ ꯑꯗꯨꯛ ꯃꯒꯨꯟ ꯂꯩꯕ ꯋꯥꯍꯩ ꯈꯔ ꯍꯥꯏꯔꯛꯄꯁꯤꯗ ꯑꯄꯤꯛꯄꯤ ꯉꯛꯅ ꯑꯃꯗꯤ ꯇꯨꯃꯤꯟ ꯆꯞ ꯌꯨꯡꯅ ꯅꯨꯄꯥꯁꯤꯗ ꯌꯦꯡꯗꯨꯅ ꯂꯩꯈ꯭ꯔꯦ꯫ ꯉꯥꯏꯍꯥꯛꯀꯤ ꯃꯇꯨꯡ ꯊꯥꯗꯣꯏꯁꯨ ꯃꯃꯥ ꯄꯨꯔꯒ ꯂꯥꯛꯈꯤ꯫ ꯅꯤꯁꯥ ꯉꯥꯎꯔꯤꯕ ꯑꯄꯤꯛꯄꯤꯕꯨ ꯃꯈꯣꯏ ꯑꯅꯤ ꯆꯪꯗꯅ ꯊꯦꯝ ꯅꯧꯗꯨꯅ ꯌꯨꯝꯗ ꯄꯨꯔꯛꯈꯤꯕꯅꯤ꯫ ꯑꯄꯤꯛꯄꯤꯕꯨ ꯐꯖꯅ ꯍꯤꯞꯍꯜꯂꯝꯂꯒ ꯃꯃꯥ ꯃꯆꯥ ꯑꯅꯤꯗꯨ ꯇꯨꯃꯤꯟꯅ ꯋꯥꯔꯤ ꯁꯥꯅꯩ꯫ "ꯏꯃꯥ, ꯃꯥꯒꯤꯁꯤꯕꯨ ꯃꯀꯣꯛ ꯆꯥꯛꯏꯕ ꯍꯥꯏꯗꯣ ꯑꯣꯏꯖꯥꯠꯂꯣ? ꯑꯁꯤ ꯃꯑꯣꯡꯁꯤꯗ ꯀꯃꯥꯏꯁꯤꯗ ꯂꯩꯗꯣꯏꯅꯣꯕ? ꯑꯗꯨꯕꯨꯗꯤ ꯀꯦꯅ ꯌꯣꯛꯂꯛꯄꯒꯤ ꯇꯧꯖꯔꯤꯅꯤ꯫ ꯌꯥꯝꯕꯨꯡ ꯃꯥꯅꯁꯨ ꯃꯆꯥꯅꯨꯄꯤꯁꯦ ꯌꯥꯝ ꯂꯨꯅ ꯇꯧꯖꯕꯅꯤ, ꯌꯥꯝꯅ ꯋꯥꯖꯕꯅꯤ꯫ ꯏꯪꯅ ꯇꯞꯅ ꯋꯥꯔꯤ ꯁꯥꯔꯒ ꯊꯦꯝ ꯅꯧꯔꯒ ꯂꯣꯏꯅꯒꯗꯕ ꯃꯤꯅꯤ ꯃꯈꯣꯏꯗꯤ꯫ ꯏꯃꯥ ꯏꯆꯥ ꯆꯪꯗꯅ ꯇꯞꯅ ꯇꯞꯅ ꯁꯦꯝꯗꯣꯛꯂꯒ ꯂꯣꯏꯔꯁꯤ꯫ ꯅꯆꯦꯁꯤꯅ ꯅꯨꯡꯉꯥꯏꯔꯣꯏꯗꯕ ꯋꯥꯒ ꯅꯪ ꯍꯥꯏꯔꯨꯅꯨꯀꯣ ꯏꯕꯦꯝꯃ꯫" "ꯑꯩꯅꯕꯨ ꯀꯩ ꯍꯥꯏꯗꯣꯏꯅꯣ? ꯃꯥꯅ ꯇꯧꯔꯤ ꯃꯑꯣꯡ ꯁꯨꯃꯥꯏꯅ ꯑꯩꯈꯣꯏ ꯁꯤꯗꯗꯤ ꯑꯝꯇꯁꯨ ꯇꯧꯅꯗꯦ꯫ ꯑꯗꯨꯗ ꯁꯨꯝ ꯉꯛꯄꯒꯤ ꯍꯥꯏꯔꯤꯅꯦ ꯑꯩꯁꯨ꯫ ꯑꯗꯣ ꯏꯃꯥ, ꯏꯆꯦꯁꯦ ꯃꯁꯛꯇꯤ ꯌꯥꯝ ꯐꯖꯩꯕꯣ꯫ ꯑꯁꯤꯃꯗꯤ ꯑꯩ ꯉꯥꯎꯏꯍꯦ꯫ ꯄꯥꯈꯪꯅꯒ ꯌꯥꯝ ꯇꯥꯟꯅꯔꯝꯅꯤ꯫" "ꯐꯖꯕꯅꯤ, ꯐꯖꯕꯅꯤ꯫ ꯃꯃꯥꯗꯨꯁꯨ ꯊꯥꯏꯅ ꯂꯝ ꯌꯧꯈꯩ ꯐꯖꯔꯤꯕꯅꯤ꯫ ꯋꯥꯊꯣꯛꯀ ꯌꯥꯝ ꯊꯣꯛꯈ꯭ꯔ ꯄꯣꯠꯅꯤꯗ꯫ ꯅꯨꯡꯕꯨ ꯅꯨꯡꯁꯤꯔꯛꯏ ꯃꯇꯝꯗꯣ꯫" "ꯑꯣ, ꯐꯖꯕ ꯑꯣꯏꯔꯦ꯫ ꯀꯥꯟꯅꯗꯦ, ꯅꯪ ꯄꯥꯕꯁꯨ ꯍꯜꯂꯛꯂꯅꯤ꯫ ꯏꯃꯥ ꯆꯥꯛ ꯂꯣꯏꯁꯤꯟꯅꯕ ꯑꯝꯇ ꯇꯧꯔꯨꯈꯤꯒꯦ꯫ ꯅꯆꯦꯗꯣ ꯀꯔꯤ ꯐꯤꯕꯝꯗ ꯂꯩꯔꯤꯅꯣ ꯑꯃꯨꯛꯇ ꯌꯦꯡꯉꯨꯁꯨ ꯆꯠꯂꯨ꯫" "ꯍꯣꯏ, ꯏꯃꯥ꯫" ꯊꯪꯅꯕ ꯅꯨꯃꯤꯠꯀꯤ ꯑꯌꯨꯛꯅꯤ꯫ ꯑꯄꯤꯛꯄꯤ ꯇꯨꯝꯂꯝꯕꯗꯒꯤ ꯃꯤꯀꯞ ꯊꯣꯔꯛꯇꯨꯅ ꯍꯧꯒꯠꯂꯛꯏ꯫ ꯃꯁꯝ ꯃꯅꯥꯗꯣ ꯏꯐꯥ ꯐꯥ ꯍꯀꯥꯝ ꯋꯥ ꯋꯥ ꯆꯟꯗꯨꯅ ꯇꯥꯟꯗꯦ ꯃꯥꯟꯗꯦ ꯃꯃꯤꯠ ꯐꯥꯛꯂꯤ ꯐꯥꯛꯂꯤ ꯀꯥ ꯑꯗꯨꯗꯒꯤ ꯊꯣꯔꯛꯏ꯫ "ꯄꯥꯕꯨꯡ, ꯄꯥꯕꯨꯡ, ꯑꯩꯒꯤ ꯁꯪꯒꯣꯝ ꯂꯣꯏꯗ꯭ꯔꯤꯕ꯭ꯔꯣ? ꯀꯀꯥ, ꯀꯀꯥ, ꯑꯩꯒꯤ ꯁꯪꯒꯣꯝ ꯄꯤꯔꯛꯑꯣ!" ꯉꯥꯡ ꯉꯥꯡꯗꯅ ꯊꯣꯔꯛꯄꯗ ꯃꯄꯥꯜꯒꯤ ꯊꯣꯡꯖꯤꯜ ꯌꯧꯔꯛꯄꯒ, "ꯑꯣꯏꯃꯥ, ꯍꯩ, ꯀꯅꯥꯅꯣꯅꯦꯍꯦ? ꯅꯨꯄꯥꯔ ꯅꯨꯄꯤꯔ ꯈꯪꯗꯕ ꯃꯤ ꯑꯃ ꯊꯣꯔꯛꯏꯁꯤꯕꯣ? ꯀꯅꯥꯅꯣ ꯅꯪꯕꯣ?" ꯊꯥꯗꯣꯏꯒꯤ ꯃꯄꯥ ꯆꯥꯎꯕꯅ ꯍꯥꯏꯔꯛꯄꯅꯤ ꯑꯄꯤꯛꯄꯤ ꯁꯨꯛꯇꯣꯛꯂꯒ꯫ "ꯀꯅꯥꯅꯣ ꯅꯪꯅ ꯑꯃꯨꯛ? ꯑꯌꯨꯛ ꯉꯟꯇꯥꯗ ꯃꯤꯒꯤ ꯌꯨꯝꯁꯤꯗ ꯀꯩꯗꯧ ꯆꯪꯉꯛꯏꯅꯣ? ꯁꯛꯃꯛꯅꯤ, ꯍꯪꯉꯣꯏ ꯇꯣꯡꯁꯥꯡ ꯍꯦꯛ ꯃꯥꯟꯈꯩ꯫ ꯑꯩꯕꯨ ꯅꯨꯄꯥ ꯅꯨꯄꯤꯔ ꯈꯪꯗꯕ ꯃꯤ ꯀꯥꯏꯅ꯫ ꯅꯥꯍꯨꯝꯗꯨꯗꯅꯦ ꯍꯨꯝꯖꯤꯜꯂꯛꯀꯅꯤꯀꯣ꯫ ꯑꯁ, ꯆꯠꯊꯣꯛ ꯑꯝꯇ꯫ ꯌꯥꯎꯔꯛꯄꯁꯤꯗꯅꯦ ꯗꯥꯎꯒ ꯑꯝꯇ ꯌꯥꯔꯣꯏ꯫ ꯅꯁꯛꯇꯨ ꯊꯤꯃꯜꯂꯦꯕ ꯅꯪ꯫ ꯑꯩ ꯁꯛ ꯊꯤꯕ ꯃꯤꯒ ꯋꯥꯔꯤ ꯁꯥꯟꯅꯗꯦ꯫ ꯑꯩ ꯊꯤꯖꯟꯅꯤꯕ ꯑꯩꯉꯣꯟꯗ ꯑꯃꯨꯛ꯫ ꯑꯦ, ꯀꯌꯥꯗ ꯎꯁꯤꯠꯇ꯭ꯔꯤꯕꯅꯣ? ꯍꯩ, ꯅꯪꯅ ꯂꯩꯔꯤꯕ ꯂꯦꯞꯂꯤꯕ ꯂꯝꯁꯤ ꯊꯥꯡꯖꯝ ꯆꯥꯎꯕ ꯑꯩꯒꯤ ꯂꯝ꯫ ꯑꯩꯒꯤ ꯂꯥꯏꯑꯣꯏꯈ꯭ꯔꯕ ꯏꯄꯥ ꯑꯗꯨꯅ ꯑꯩꯒꯤ ꯃꯤꯡꯗ ꯄꯇꯥ ꯄꯥꯜꯂꯒ ꯊꯝꯕꯤꯔꯝꯕ ꯂꯝ꯫ ꯅꯪ ꯅꯀꯣꯛ ꯆꯥꯛꯄ ꯃꯤꯔꯥ? ꯍꯥ? ꯍꯥꯏꯌꯨ, ꯍꯥꯏꯌꯨ꯫ ꯅꯪ ꯀꯅꯥꯅꯣ ꯍꯥꯏꯌꯨꯅꯦ꯫ ꯍꯩꯃꯥ, ꯃꯣꯏ ꯃꯄꯥ, ꯀꯔꯤꯅꯣ ꯈꯨꯗꯩ ꯅꯥꯃꯩꯒ ꯇꯥꯈꯠꯂꯒ ꯃꯨꯛꯅꯥ ꯁꯥꯟꯅꯒꯦ ꯍꯥꯏꯔꯤꯕ꯭ꯔꯣ? ꯑꯗꯨꯒ ꯑꯃꯨꯛꯇ ꯉꯥꯏꯈꯣ, ꯃꯁꯤꯒꯤ ꯅꯨꯄꯥꯔ ꯅꯨꯄꯤꯔ ꯈꯪꯗꯕ ꯃꯤꯁꯦ ꯑꯃꯨꯛꯇ ꯑꯩꯒ ꯉꯝꯊꯣꯛꯅꯈꯤꯒꯦ꯫ ꯍꯦ ꯍꯦ, ꯑꯩꯕꯨ ꯎꯁꯤꯠꯇꯕ ꯁꯥꯔꯗꯅ꯫ ꯑꯁ, ꯑꯃꯨꯛꯇ ꯉꯥꯏꯈꯣ, ꯀꯩꯗꯧꯔꯒꯦ? ꯑꯉꯥꯡꯁꯦ ꯄꯥꯈꯠꯂꯝꯃꯅꯤ꯫ ꯑꯁꯦ, ꯌꯥꯝꯕꯨꯡ ꯇꯣꯃꯥꯜꯒꯤ ꯃꯆꯥꯅꯨꯄꯤꯗꯨꯅꯦꯃꯤ, ꯉꯔꯥꯡ ꯂꯥꯛꯑꯦ ꯍꯥꯏꯕꯗꯣ꯫ ꯑꯦ, ꯑꯗꯨꯗꯤ ꯑꯩꯗꯤ ꯀꯅꯥ ꯈꯪꯖꯩꯌꯦꯒꯦꯅꯦ? ꯃꯣꯏ ꯃꯄꯥꯁꯤꯅ ꯍꯦꯛꯇ ꯍꯥꯟꯅ ꯐꯤꯡꯒꯠꯂꯤ꯫ ꯑꯄꯤꯛꯄꯤ ꯒ꯭ꯌꯥꯟ ꯈꯪꯇꯥ ꯇꯥꯏ, ꯃꯥꯅ ꯂꯩꯔꯤꯕꯁꯤ ꯃꯌꯨꯝ ꯅꯠꯇꯦ ꯍꯥꯏꯕꯗꯨ ꯅꯤꯡꯁꯤꯡꯂꯛꯂꯤ꯫ ꯃꯀꯣꯛꯇꯨꯗ ꯄꯥꯛ ꯊꯥꯖꯤꯟꯖꯔꯒ ꯅꯣꯛꯁꯤꯟꯅꯗꯨꯅ ꯍꯥꯏꯔꯛꯏ꯫ "ꯃꯃꯥ, ꯁꯥꯎ ꯌꯥꯗꯦ, ꯑꯩꯗꯤ ꯈꯪꯉꯨꯗ꯭ꯔꯦ꯫" ꯅꯃꯥꯏ ꯅꯃꯤꯠ ꯏꯊꯛ ꯍꯦꯛ ꯊꯛꯑꯗꯅ꯫ ꯑꯩ ꯁꯥꯎꯗ꯭ꯔꯕꯅꯤꯀꯣ꯫ "ꯍꯣꯏ ꯃꯥꯃ, ꯑꯩ ꯁꯣꯏꯈ꯭ꯔꯦ꯫" ꯆꯥꯎꯕ ꯃꯃꯤꯠꯇꯨ ꯐꯩꯔꯞ ꯌꯦꯡꯂꯝꯂꯒ ꯏꯃꯨꯡꯗ ꯆꯪꯈ꯭ꯔꯦ꯫ ꯑꯔꯨꯕꯤ ꯏꯪꯅ ꯇꯞꯅ ꯑꯄꯤꯛꯄꯤꯗ ꯑꯣꯟꯁꯤꯜꯂꯛꯏ꯫ "ꯅꯪꯕꯨ ꯏꯅꯦ ꯍꯣꯏꯒꯤꯗ ꯂꯩꯕꯁꯤꯕꯨ ꯏꯅꯨꯡ ꯅꯨꯡꯉꯥꯏꯇꯕ꯭ꯔꯅꯦ?" "ꯈꯪꯗꯤꯌꯦ꯫ ꯅꯪꯅ ꯅꯨꯡꯉꯥꯏꯇꯦ ꯍꯥꯏꯔꯁꯨ ꯏꯅꯦꯗ ꯑꯗꯨꯝ ꯀꯣꯏꯗꯅ ꯍꯥꯏꯔꯛꯑꯣ꯫ ꯆꯠꯂꯣ, ꯆꯠꯂꯣ꯫ ꯅꯃꯥꯏ ꯅꯃꯤꯠꯀꯗꯣ ꯇꯥꯊꯣꯛꯂꯨꯔꯣ꯫ ꯑꯗꯨꯒ ꯆꯥꯛ ꯆꯥꯊꯣꯛꯅꯕ꯫ ꯉꯔꯥꯡ ꯅꯨꯃꯤꯗꯥꯡꯁꯨ ꯆꯥꯎ ꯍꯥꯏꯕ ꯌꯥꯗꯦ ꯅꯪꯅ ꯇꯧꯔꯤꯕ꯫ ꯉꯁꯤꯗꯤ ꯄꯥꯠꯇ ꯏꯁꯤꯠꯄ ꯆꯠꯇꯣꯏꯅꯤ꯫ ꯉꯥ ꯐꯥꯔꯨꯁꯤ ꯏꯅꯦ ꯍꯣꯏꯒ꯫" ꯑꯄꯤꯛꯄꯤꯁꯨ ꯇꯞꯅ ꯈꯨꯝꯃꯤ꯫ "ꯑꯍꯣꯏ꯫" ꯈꯨꯡꯒꯪꯗ ꯂꯩꯅꯔꯤꯕ ꯃꯤꯁꯤꯡ ꯑꯁꯤꯗꯤ ꯊꯕꯛ ꯁꯨꯕꯅ ꯃꯈꯣꯏꯒꯤ ꯄꯨꯟꯁꯤꯅꯤ, ꯁꯨꯗ꯭ꯔꯕꯗꯤ ꯃꯈꯣꯏꯗꯤ ꯆꯔꯥ ꯍꯦꯟꯒꯗꯧꯔꯤꯕꯅꯤ꯫ ꯑꯗꯨꯅ ꯊꯕꯛ ꯁꯨꯕꯗ ꯑꯌꯨꯛ ꯑꯃ ꯍꯥꯏꯕ ꯂꯩꯇꯦ, ꯑꯍꯤꯡ ꯍꯥꯏꯕ ꯑꯃ ꯂꯩꯇꯦ ꯃꯈꯣꯏꯒꯤ ꯃꯐꯝꯗ꯫ ꯅꯨꯡꯁꯥꯁꯨ ꯐꯅ ꯌꯥꯛꯅ ꯁꯥꯏ꯫ ꯆꯥꯛ ꯉꯟꯅ ꯆꯥꯊꯣꯛꯂꯒ ꯑꯄꯤꯛꯄꯤꯁꯨ ꯌꯥꯎꯅ ꯃꯈꯣꯏ ꯄꯨꯂꯞ ꯄꯥꯠꯇ ꯀꯨꯝꯊꯔꯛꯏ꯫ ꯂꯩꯀꯥꯏꯒꯤ ꯃꯤ ꯈꯔꯁꯨ ꯌꯥꯎꯅ ꯏꯁꯤꯡꯗꯨ ꯁꯤꯠꯇꯣꯛꯏ꯫ ꯈꯔ ꯈꯔ ꯀꯪꯂꯛꯄ ꯃꯇꯥꯡ ꯑꯗꯨꯗ ꯃꯍꯩ ꯃꯍꯩ ꯀꯨꯝꯊꯅꯗꯨꯅ ꯉꯥ ꯐꯥꯕ ꯍꯧꯈ꯭ꯔꯦ꯫ ꯂꯩꯀꯥꯏꯒꯤ ꯃꯧ ꯅꯨꯄꯤ ꯈꯔꯗꯨ ꯑꯄꯤꯛꯄꯤ ꯎꯕꯗ ꯑꯁꯨꯝꯅ ꯉꯥꯡꯅꯩ, "ꯑꯁꯤꯒꯤ ꯅꯨꯄꯤ ꯃꯆꯥꯁꯤꯔꯣ ꯁꯍꯔꯗꯒꯤ ꯂꯥꯛꯑꯦ ꯍꯥꯏꯗꯣ? ꯑꯣꯏꯔ ꯃꯥꯜꯂꯦꯗꯅ, ꯑꯔꯨꯕꯤ ꯍꯣꯏꯒ ꯈꯪꯅ ꯆꯥꯟꯅꯕ ꯃꯤ ꯂꯩꯕꯅꯤ꯫ ꯃꯤꯗꯤ ꯁꯪꯒ ꯆꯥꯎꯕꯅꯤꯅ ꯅꯨꯡꯉꯥꯏꯖꯔꯝꯒꯅꯤ ꯁꯩꯇ꯫ ꯑꯗꯣ ꯉꯥꯏꯈꯣꯅꯦ ꯅꯣꯏꯕꯣ, ꯈꯣꯡꯒ꯭ꯔꯥꯎꯒ ꯁꯦꯠꯂꯤꯅꯦ ꯃꯥꯗꯤ, ꯃꯣꯏ ꯑꯥꯒꯤ ꯆꯠꯅꯕꯤ ꯑꯣꯏꯔ ꯖꯥꯠꯂꯥ? ꯃꯁꯛꯀꯗꯤ ꯅꯨꯡꯁꯤꯔꯤꯅꯦꯍꯦ꯫ ꯑꯩꯈꯣꯏ ꯂꯩꯀꯥꯏꯒꯤ ꯄꯥꯈꯪ ꯅꯍꯥꯁꯤꯡꯁꯦ ꯃꯥ ꯎꯕꯗ ꯃꯊꯨꯝ ꯃꯔꯥꯡ ꯍꯧꯅꯔꯛꯄ ꯁꯣꯏꯗ꯭ꯔꯦ꯫ ꯀꯨꯝꯍꯩ ꯅꯨꯡꯉꯥꯏꯗꯧꯔꯤ꯫ ꯃꯣꯏꯒꯤ ꯃꯣꯏꯒꯤ ꯊꯣꯛꯄ ꯑꯁꯨꯝ ꯉꯥꯡꯅꯩ꯫ ꯑꯄꯤꯛꯄꯤꯁꯨ ꯑꯉꯝ ꯑꯔꯥꯏ ꯈꯪꯕ ꯅꯠꯇꯦ꯫ ꯃꯤꯅ ꯇꯧꯅꯩ ꯍꯥꯏꯗꯅ ꯄꯨꯈ꯭ꯔꯤꯗꯨꯗ ꯍꯦꯛꯇ ꯀꯨꯝꯊꯔꯒ ꯉꯥ ꯐꯥꯕꯗꯨ ꯌꯥꯎꯁꯤꯜꯂꯤ꯫ ꯑꯔꯨꯕꯤꯅ, "ꯍꯩꯃꯥ, ꯅꯪꯕꯨ ꯋꯥꯅꯤꯅꯦ, ꯏꯅꯦ ꯍꯣꯏ ꯑꯗꯨꯝ ꯇꯧꯒꯦ꯫ ꯅꯨꯡꯁꯥꯅꯒ ꯁꯥꯕꯅꯦ, ꯃꯊꯛꯇ ꯑꯗꯨꯝ ꯂꯩꯔꯛꯎꯅꯦ꯫" "ꯌꯥꯅꯤꯗ, ꯏꯊꯟ ꯂꯩꯕ ꯇꯜꯂꯦ, ꯑꯗꯨꯝ ꯌꯥꯎꯒꯦ꯫" "ꯏꯆꯦ, ꯅꯪ ꯍꯩꯔꯣꯏ, ꯂꯩꯈꯣꯝꯁꯦ ꯌꯥꯝ ꯄꯨꯊꯩ, ꯇꯤꯟꯐꯥꯒ ꯌꯥꯝ ꯂꯩꯕꯅꯤꯀꯣ, ꯏꯆꯦ ꯆꯤꯛꯆꯁꯅꯤ꯫" "ꯍꯥ, ꯑꯁꯦꯡꯕꯩ ꯂꯩꯕ꯭ꯔꯣ? ꯑꯁ, ꯑꯗꯨꯗꯤ ꯑꯩ ꯀꯥꯈꯠꯆꯍꯧꯔꯒꯦ꯫" ꯍꯥꯏꯔꯝꯂꯒ ꯍꯦꯛꯇ ꯐꯟ ꯆꯣꯡꯈꯠꯈꯤ꯫ ꯃꯇꯧꯗꯨꯗ ꯃꯃꯥ ꯃꯆꯥꯗꯨ ꯅꯣꯛꯂꯛꯏ꯫ ꯅꯨꯡꯁꯥꯅꯒ ꯁꯥꯕꯅꯤ, ꯃꯊꯟꯇ ꯂꯩꯕꯗꯣ ꯑꯁꯨꯝ ꯇꯜꯂꯛꯄꯅ ꯂꯥꯞꯇꯛꯅ ꯍꯧꯔꯤꯕ ꯍꯩꯕꯣꯡ ꯄꯥꯝꯕꯤꯗꯨꯒꯤ ꯃꯅꯥꯛꯇ ꯂꯥꯛꯏ꯫ "ꯁꯤꯗꯤ ꯉꯔꯥꯡ ꯑꯉꯥꯎꯕ ꯑꯃꯅ ꯐꯝꯍꯧꯕ ꯃꯐꯝꯗꯨꯅꯤꯅꯦ꯫ ꯍꯥ, ꯐꯔꯦꯗ, ꯋꯥꯏ ꯁꯪꯅ ꯑꯝꯇ ꯐꯝꯒꯦ꯫ ꯀꯣꯝꯂꯥ ꯌꯥꯎꯔꯛꯈꯤꯕꯅꯤ꯫ ꯑꯣ, ꯁꯤꯗꯤ ꯌꯥꯎꯔꯦꯗꯅ꯫ ꯍꯥꯎꯋꯦꯍꯦ꯫" ꯀꯣꯝꯂꯥꯗꯣ ꯁꯨꯝ ꯆꯥꯏ, ꯑꯀꯣꯏꯕꯗꯨꯗꯁꯨ ꯁꯨꯝ ꯌꯦꯡꯉꯤ꯫ ꯍꯥꯏꯒꯨꯝꯗꯅ ꯐꯗꯤ ꯐꯖꯩꯅꯦ ꯃꯐꯝꯁꯦ꯫ ꯂꯩꯔꯤꯕ ꯆꯤꯡ, ꯍꯧꯔꯤꯕ ꯑꯁꯪꯕ ꯎꯄꯥꯜ, ꯑꯇꯤꯌꯥꯗ ꯁꯪꯒꯨ ꯁꯪꯒꯨ ꯄꯥꯏꯔꯤꯕ ꯎꯆꯦꯛ꯫ ꯑꯩꯈꯣꯏ ꯃꯥꯅ ꯑꯩꯉꯣꯟꯗ ꯋꯥꯔꯤ ꯂꯤꯕ ꯃꯇꯝꯗ ꯃꯁꯤꯒꯤ ꯐꯖꯕꯁꯤꯡꯁꯦ ꯑꯗꯨꯝ ꯍꯥꯏꯈꯤꯕꯅꯤ꯫ ꯉꯁꯤꯗꯤ ꯏꯃꯤꯠꯁꯤꯅ ꯇꯁꯦꯡ ꯇꯁꯦꯡꯅ ꯎꯕ ꯐꯪꯉꯤ꯫ ꯑꯣ, ꯃꯁꯤ ꯑꯣꯏꯔ ꯃꯥꯜꯂꯦ ꯄꯨꯟꯁꯤꯒꯤ ꯑꯍꯣꯡꯕ ꯅꯥꯏꯕ ꯃꯁꯛ ꯀꯌꯥ ꯍꯥꯏꯕꯗꯣ꯫ ꯆꯨꯝꯈ꯭ꯔꯦꯗ ꯑꯩꯈꯣꯏ ꯏꯃꯥꯅ ꯍꯥꯏꯕꯗꯣ꯫ ꯑꯗꯨꯕꯨ ꯃꯥꯅ ꯐꯝꯂꯤꯕꯗꯨꯒꯤ ꯍꯦꯛ ꯃꯅꯤꯡꯗ ꯑꯉꯥꯡ ꯈꯔꯅ ꯌꯥ ꯌꯥ ꯂꯥꯡꯕꯗꯨ ꯇꯥꯔꯛꯏ꯫ ꯍꯧꯒꯠꯇꯨꯅ ꯌꯦꯡꯂꯛꯄꯅꯤ꯫ ꯑꯗꯨꯕꯨ ꯉꯔꯥꯡ ꯃꯥꯒꯁꯨ ꯊꯦꯡꯅꯈꯤꯕ ꯃꯥꯅ ꯑꯉꯥꯎꯕꯅꯤ ꯈꯟꯈꯤꯕ ꯄꯥꯔꯤ ꯑꯗꯨ ꯑꯉꯥꯡ ꯅꯨꯄꯥ ꯃꯆꯥ ꯈꯔꯅ ꯑꯐꯠꯇꯕ ꯍꯥꯎꯗꯤꯅ ꯃꯁꯥꯗ ꯂꯪꯁꯤꯟꯕꯤꯗꯨꯅ ꯁꯥꯟꯅꯔꯒ ꯂꯩꯔꯝꯕꯗꯨ ꯍꯦꯛ ꯎꯔꯨꯏ꯫ "ꯍꯦ, ꯅꯄꯥ ꯊꯣꯔꯥꯏ ꯃꯆꯥꯁꯥ! ꯀꯩꯅꯣ, ꯀꯩꯅꯣ ꯅꯣꯏ ꯇꯧꯏꯗꯣ?" ꯃꯥꯅ ꯑꯗꯨꯝꯅ ꯈꯪꯂꯥꯎ ꯂꯥꯎꯔꯛꯄꯗꯨꯗ ꯄꯥꯔꯤ ꯑꯃꯗꯤ ꯑꯉꯥꯡꯁꯤꯡ ꯑꯗꯨꯁꯨ ꯌꯥꯎꯅ ꯈꯪꯄ꯭ꯔꯦꯛ ꯍꯦꯛ ꯈꯪꯏ꯫ ꯑꯉꯥꯡꯁꯤꯡꯗꯨꯗꯤ ꯍꯧ ꯊꯥꯗꯅ ꯆꯦꯟꯅꯈ꯭ꯔꯦ꯫ ꯑꯄꯤꯛꯄꯤ ꯅꯨꯄꯥꯗꯨꯒꯤ ꯅꯥꯛꯇ ꯄ꯭ꯔꯞ ꯄ꯭ꯔꯞ ꯆꯪꯁꯤꯜꯂꯤ꯫ "ꯑꯉꯥꯡꯁꯤꯡꯗꯨꯅ ꯅꯪꯉꯣꯟꯗ ꯀꯔꯦꯝꯅꯕꯤꯔꯒ ꯅꯪꯅ ꯀꯩꯝꯇꯒ ꯍꯥꯏꯗ꯭ꯔꯤꯈꯩ ꯂꯩꯔꯤꯗꯣ ꯀꯩꯒꯤꯅꯣ ꯍꯥꯏꯕꯅꯤꯗ꯫ ꯆꯩꯌꯨ ꯌꯥꯗ꯭ꯔꯕ? ꯍꯩꯕꯣꯡ ꯃꯈꯣꯡꯁꯤꯗ ꯅꯪꯒꯤ ꯌꯨꯝ ꯑꯣꯏꯔꯕ꯭ꯔꯣ? ꯉꯔꯥꯡꯁꯨ ꯂꯩꯔꯝꯃꯤ, ꯉꯁꯤꯁꯨ ꯂꯩꯔꯝꯃꯤ꯫ ꯅꯪꯕꯨ ꯁ꯭ꯋꯥꯏꯗꯩꯔꯕ?" "ꯑꯩꯒꯤ ꯂꯩꯐꯝꯅꯤ ꯁꯤꯗꯤ꯫" "ꯍꯣꯏꯅꯦ, ꯅꯪꯒꯤ ꯃꯤꯡꯗꯤ ꯀꯔꯤ ꯀꯧꯏ?" "ꯍꯥ? ꯑꯩꯒꯤ ꯃꯤꯡ?" "ꯏꯁ, ꯂꯩꯁꯥꯕꯤ ꯃꯁꯛ ꯐꯖꯕꯤꯅ ꯃꯤꯡ ꯍꯪꯉꯦꯅ ꯏꯀꯥꯏꯔꯕ? ꯁꯛꯄꯨꯗꯤ ꯅꯆꯦꯁꯦ ꯐꯖꯕꯅꯤ, ꯃꯤ ꯂꯣꯏꯅ ꯈꯪꯅꯔꯕ ꯉꯥꯛꯇꯅꯤ꯫ ꯅꯪꯅ ꯁꯤꯒꯤ ꯅꯨꯄꯤꯁꯤꯗꯤ ꯃꯁꯛ ꯐꯖꯩ ꯀꯥꯏꯅ ꯅꯣꯏꯅ ꯈꯜꯂꯤꯗꯣ ꯑꯩ ꯈꯪꯉꯦꯕ꯫ ꯑꯗꯣ ꯑꯩ ꯀꯩꯝ ꯈꯟꯕꯤꯗꯦꯁꯦ, ꯍꯥꯏꯔꯛꯑꯣꯅꯦ ꯅꯪꯒꯤ ꯃꯤꯡꯗꯣ꯫" "ꯑꯩ ꯈꯪꯗꯦ꯫" "ꯑꯦ, ꯌꯥꯝ ꯄꯣꯡꯉꯦꯀꯣ ꯃꯤ ꯃꯆꯥꯗꯤ꯫ ꯅꯪꯕꯨ ꯀꯅꯥꯅꯣ?" "ꯑꯩꯕꯨꯗꯤ ꯑꯄꯤꯛꯄꯤ ꯀꯧꯏ꯫ ꯑꯩꯁꯦ ꯁꯍꯔꯗꯒꯤ ꯁꯤꯗ ꯂꯥꯛꯏꯕ, ꯈꯪꯉꯕ? ꯑꯔꯥꯏꯕ ꯃꯤ ꯅꯠꯇꯦꯅꯦ ꯑꯩꯁꯦ, ꯅꯕꯦꯝꯃ ꯑꯩꯁꯦ꯫" "ꯁꯍꯔ? ꯅꯪꯕꯨ ꯅꯨꯄꯤꯔꯣ?" "ꯑꯦ, ꯅꯪ ꯁꯨꯝ ꯍꯧꯔꯛꯑꯕ? ꯑꯩ ꯁꯥꯎꯔꯛꯇꯧꯔꯦꯗ ꯑꯩꯗꯤ꯫" "ꯁꯥꯎꯒꯅꯨ, ꯑꯩ ꯀꯤꯖꯩ꯫ ꯁꯥꯎꯔꯒ ꯅꯣꯏꯗꯤ ꯃꯤ ꯍꯦꯛꯇ ꯐꯨꯏ꯫ ꯃꯤ ꯐꯨꯔꯒ ꯍꯥꯠꯀꯦ ꯇꯧꯏ꯫ ꯁꯥꯎꯒꯅꯨ, ꯐꯖꯅ ꯋꯥꯔꯤ ꯁꯥꯁꯤ꯫ ꯑꯩ ꯁꯥꯎꯕ ꯄꯥꯝꯗꯦ, ꯀꯤꯖꯩ꯫" "ꯅꯪꯗꯤ ꯅꯨꯄꯥꯅꯦ ꯍꯥꯏꯔꯒ ꯏꯪ ꯌꯥꯝ ꯇꯞꯄꯤꯀꯣ꯫ ꯑꯩꯗꯤ ꯅꯨꯄꯥꯅ ꯏꯪ ꯇꯞꯄꯁꯦ ꯑꯝꯇ ꯊꯦꯡꯅꯗ꯭ꯔꯤ꯫ ꯅꯪꯅ ꯑꯍꯥꯟꯕ ꯑꯣꯏꯔꯦ꯫" "ꯅꯪ ꯆꯠꯂꯣ, ꯁꯤꯗ ꯂꯥꯛꯀꯅꯨ꯫ ꯑꯩꯒꯤ ꯅꯥꯛꯇ ꯂꯥꯛꯀꯅꯨ꯫ ꯃꯤꯅ ꯑꯩ ꯐꯨꯕꯤꯅꯤ꯫ ꯅꯪ ꯂꯥꯛꯀꯅꯨ꯫" "ꯐꯨꯔꯣꯏꯍꯦ, ꯀꯅꯥꯅ ꯐꯨꯗꯧꯔꯤꯒꯦ? ꯃꯤ ꯆꯨꯝꯅ ꯋꯥꯔꯤ ꯁꯥꯟꯅꯖꯕꯕꯨ, ꯑꯗꯨꯁꯨ ꯁꯛ ꯐꯖꯕꯤ ꯌꯥꯎꯔꯤꯉꯩꯗ꯫ ꯅꯨꯄꯥꯅꯤ ꯍꯥꯏꯔꯒ ꯀꯤꯒꯟꯈ꯭ꯔꯦ ꯅꯪꯁꯨ꯫ ꯀꯣꯝꯂꯥ ꯑꯗꯨꯝ ꯆꯥꯊꯣꯛꯁꯤꯁꯦ, ꯆꯥꯎꯁꯦ꯫" "ꯆꯥꯔꯣꯏ꯫" "ꯆꯥꯎꯍꯦ!" "ꯀꯩꯅꯣꯅꯦ ꯃꯁꯤꯕꯣ? ꯉꯥꯎꯔꯤꯔꯥ ꯐꯩꯔꯤꯔꯥ? ꯅꯪꯅ ꯉꯁꯥꯏꯗꯒꯤ ꯉꯥꯡꯉꯤꯁꯤꯡꯗꯣ ꯑꯩ ꯑꯝꯇ ꯒ꯭ꯌꯥꯟ ꯇꯥꯗꯦꯀꯣ꯫ ꯅꯪ ꯑꯗꯨꯝ ꯇꯥꯖꯔꯣ ꯑꯗꯨꯅ꯫ ꯁꯥꯅ ꯃꯔꯣꯜ ꯑꯃ ꯁꯥꯕꯅꯤ꯫" ꯑꯄꯤꯛꯄꯤ ꯄꯥꯔꯤꯒꯤ ꯑꯣꯏꯔꯤꯕ ꯐꯤꯕꯝꯗꯨꯗ ꯇꯨꯃꯤꯟ ꯉꯥꯏꯍꯥꯛ ꯌꯦꯡꯉꯤ꯫ ꯏꯃꯟ ꯃꯟꯕ ꯐꯤꯔꯣꯜ, ꯃꯈꯣꯡ ꯑꯗꯨꯗꯁꯨ ꯀꯔꯤꯝꯇ ꯇꯣꯡꯕ ꯅꯠꯇꯦ꯫ ꯃꯥꯅ ꯑꯗꯨꯝꯅ ꯋꯥꯈꯜ ꯈꯜꯂꯤꯉꯩ ꯇꯨꯡꯂꯣꯝꯗꯒꯤ ꯊꯥꯗꯣꯏꯅ ꯄꯥꯈꯠꯅ ꯍꯥꯏꯔꯛꯏ, "ꯏꯆꯦ, ꯑꯁ, ꯑꯝꯇ ꯂꯥꯛꯑꯣꯁꯤ꯫ ꯁꯤꯗ ꯀꯩꯗꯧꯔꯤꯅꯣ? ꯊꯨꯅ ꯑꯝꯇ ꯂꯥꯛꯑꯣꯕ!" ꯍꯥꯏꯔꯒ ꯑꯄꯤꯛꯄꯤꯕꯨ ꯍꯦꯛꯇ ꯆꯤꯡꯈꯠꯂꯤ꯫ ꯑꯄꯤꯛꯄꯤ ꯉꯛꯅ, "ꯀꯩꯗꯧꯔꯒꯦ? ꯂꯣꯏꯔꯕꯣ? ꯆꯠꯂꯗꯣꯏꯔꯣ?" "ꯅꯠꯇꯦ, ꯑꯁꯤ ꯑꯉꯥꯎꯕꯅꯤ ꯍꯥꯏꯕ ꯏꯆꯦ꯫ ꯃꯅꯥꯛꯇ ꯆꯪꯉꯨꯅꯨ, ꯃꯀꯣꯛꯁꯦ ꯌꯥꯗ꯭ꯔꯕ ꯃꯤꯅꯦꯕ꯫ ꯑꯉꯥꯎꯕꯅꯤ ꯍꯥꯏꯕ꯫" "ꯍꯥ?" "ꯆꯠꯂꯁꯤ ꯂꯥꯛꯑꯣ ꯏꯆꯦ, ꯑꯁꯤ ꯑꯉꯥꯎꯕꯅꯤꯀꯣ, ꯃꯅꯥꯛꯇꯒ ꯆꯪꯉꯨꯅꯨꯀꯣ ꯏꯆꯦ꯫" ꯑꯄꯤꯛꯄꯤ ꯉꯛꯅ ꯄꯥꯔꯤꯗ ꯌꯦꯡꯂꯛꯏ꯫ ꯅꯨꯄꯥꯗꯨꯅ ꯇꯧꯔꯤꯕ ꯃꯑꯣꯡ, ꯃꯤꯠꯌꯦꯡ ꯅꯥꯌꯦꯡ ꯑꯣꯏꯔꯤꯕ ꯐꯤꯕꯝ, ꯂꯦꯝꯕꯤ ꯃꯐꯝ ꯑꯗꯨꯗ ꯂꯥꯛꯇꯨꯅ ꯄꯥꯔꯤꯕꯨ ꯄꯨꯔꯒ ꯆꯠꯈ꯭ꯔꯦ꯫ ꯑꯄꯤꯛꯄꯤꯗꯤ ꯃꯕꯨꯡ ꯃꯆꯜ ꯑꯅꯤꯅ ꯆꯠꯈꯤꯕꯗꯨ ꯇꯨꯃꯤꯟ ꯌꯦꯡꯂꯒ ꯂꯩꯍꯧꯏ꯫ "ꯃꯥꯕꯨ ꯑꯉꯥꯎꯕꯅꯤ ꯍꯥꯏꯕ? ꯑꯗꯨꯒ ꯑꯩꯅ ꯃꯉꯣꯟꯗ ꯉꯥꯡꯂꯨꯔꯤ ꯃꯌꯥꯝꯗꯨ ꯀꯩꯅꯣ? ꯃꯥꯕꯨ ꯀꯔꯤ ꯈꯜꯂꯝꯒꯅꯤ?" "ꯏꯆꯦ, ꯀꯩꯗꯧꯔꯒꯦ? ꯌꯨꯝ ꯍꯜꯂꯁꯤ ꯂꯥꯛꯑꯣ꯫" "ꯀꯩꯁꯨ ꯇꯧꯗꯦꯗ, ꯆꯠꯂꯁꯤ꯫" ꯂꯝꯕꯤꯗ ꯆꯠꯅ ꯆꯠꯅ ꯑꯄꯤꯛꯄꯤꯅ ꯋꯥ ꯍꯧꯗꯣꯔꯛꯏ꯫ "ꯊꯥꯗꯣꯏ, ꯀꯩꯅꯣꯝꯇ ꯍꯪꯒꯦꯅꯦ꯫" "ꯍꯪꯉꯣ ꯏꯆꯦ꯫" "ꯍꯧꯖꯤꯛ ꯅꯪꯅ ꯑꯉꯥꯎꯕꯅꯤ ꯍꯥꯏꯕ ꯅꯨꯄꯥꯗꯨꯕꯨ ꯁꯦꯡꯅ ꯉꯥꯎꯔꯤꯔꯣ?" "ꯍꯣꯏ, ꯉꯥꯎꯕꯅꯤ ꯏꯆꯦ꯫ ꯑꯗꯣ ꯃꯤꯉꯣꯟꯗꯗꯤ ꯀꯇꯨ ꯀꯔꯟꯗꯤ ꯀꯩꯁꯨ ꯇꯧꯗꯕꯅꯤ꯫ ꯏꯆꯦꯅ ꯃꯥꯒꯤ ꯃꯅꯥꯛꯇ ꯂꯩꯔꯝꯕꯗꯨꯗ ꯄꯥꯈꯠꯂꯨꯔꯦ ꯑꯩꯗꯤ꯫ ꯀꯃꯥꯏ ꯉꯥꯎꯔꯤꯅꯣ ꯃꯥꯗꯤ?" ꯊꯃꯣꯏ ꯁꯣꯛꯄ ꯋꯥꯔꯤꯅꯤꯗ ꯏꯆꯦ꯫ ꯍꯧꯖꯤꯛꯀꯤ ꯅꯨꯄꯥꯗꯣ ꯄꯥꯔꯤ ꯀꯧꯕꯅꯦꯕ꯫ ꯃꯣꯏ ꯏꯃꯨꯡꯗꯨꯁꯨ ꯌꯥꯝ ꯂꯥꯏꯔꯕꯅꯤ꯫ ꯃꯆꯟꯅꯨꯄꯤꯒ ꯃꯕꯣꯛꯀ ꯃꯈꯣꯏ ꯑꯍꯨꯝꯈꯛ ꯂꯩꯕꯅꯤ꯫ ꯑꯗꯅꯦ, ꯑꯩꯈꯣꯏ ꯈꯨꯜꯁꯤꯒꯤ ꯈ꯭ꯋꯥꯏꯗꯒꯤ ꯁꯦꯟꯖꯥꯎ ꯄꯥꯏꯕ ꯏꯃꯨꯡ ꯑꯃ ꯂꯩꯌꯦ꯫ ꯑꯗꯨꯒꯤ ꯃꯆꯥꯅꯨꯄꯤꯗꯨꯒ ꯇꯥ ꯄꯥꯔꯤꯒ ꯅꯨꯡꯁꯤꯅꯕ ꯖꯥꯠꯅꯤ꯫ ꯃꯣꯏ ꯏꯃꯨꯡꯅ ꯇꯥ ꯄꯥꯔꯤ ꯄꯥꯝꯗꯕ ꯑꯗꯨꯗ ꯃꯕꯨꯡ ꯑꯅꯤ ꯆꯪꯗꯅ ꯇꯥ ꯄꯥꯔꯤꯁꯦ ꯊꯤꯅ ꯐꯨꯕꯤꯔꯒ ꯍꯨꯟꯗꯣꯛꯑꯒ ꯊꯅꯝꯃꯦ꯫ ꯑꯗꯨꯗꯒꯤ ꯉꯥꯎꯈꯤꯕ ꯑꯣꯏꯔ ꯃꯥꯜꯂꯦ꯫ ꯑꯁ, ꯑꯗꯨꯗꯤ ꯅꯨꯡꯉꯥꯏꯇꯦꯍꯦ꯫ ꯃꯣꯏ ꯃꯕꯨꯡ ꯑꯅꯤꯗꯨꯁꯨ ꯍꯦꯟꯃꯟꯗ꯭ꯔꯣ? ꯃꯤꯕꯨ ꯍꯦꯛꯇ ꯑꯗꯨꯃꯥꯏꯅ ꯐꯨꯔꯤꯗꯨꯕꯣ? ꯀꯣꯏꯅꯒꯅꯨ, ꯅꯨꯡꯁꯤꯅꯒꯅꯨ, ꯐꯖꯅ ꯍꯥꯏꯕ ꯌꯥꯏ꯫ ꯐꯠꯃꯟꯗꯦ ꯃꯣꯏꯁꯨ꯫ ꯑꯗꯨꯅꯦ ꯍꯥꯏꯁꯦ꯫ ꯑꯗꯣ ꯐꯅ ꯑꯣꯏꯗꯨꯅꯁꯨ ꯃꯣꯏꯗꯤ ꯁꯦꯟꯖꯥꯎ ꯄꯥꯏꯕꯅꯤ꯫ ꯂꯩꯀꯥꯏ ꯃꯤꯅꯁꯨ ꯀꯩꯝꯇ ꯍꯥꯏꯕ ꯉꯝꯗꯕꯅꯤ꯫ ꯃꯣꯏꯅ ꯇꯧꯅꯤꯡ ꯇꯧꯅꯤꯡꯕꯅꯤ ꯇꯧꯔꯤꯁꯦ꯫ ꯑꯃꯔꯣꯝꯗ ꯇꯥ ꯄꯥꯔꯤꯒꯤ ꯑꯣꯏꯔꯤꯕ ꯃꯇꯧꯁꯦ ꯌꯥꯝ ꯅꯨꯡꯉꯥꯏꯇꯦ꯫ ꯅꯨꯄꯤꯗꯨꯒ ꯅꯨꯡꯁꯤꯅꯔꯝꯗ꯭ꯔꯗꯤ ꯁꯨꯃꯥꯏꯅ ꯑꯣꯏꯔꯝꯃꯣꯏ꯫ ꯃꯥꯅ ꯁꯨꯔꯒ ꯏꯃꯨꯡꯗꯨꯁꯨ ꯄꯨꯖꯔꯤꯕꯅꯤ꯫ ꯍꯧꯖꯤꯛꯇꯤ ꯃꯕꯣꯛ ꯑꯁꯣꯟꯕꯤꯗꯨꯒ ꯃꯆꯟꯅꯨꯄꯤꯗꯨꯒ ꯃꯥ ꯁꯦꯟꯅꯕꯗ ꯑꯋꯥꯕ ꯑꯃ ꯑꯣꯏꯖꯔꯕꯅꯤ꯫ ꯍꯧꯖꯤꯛꯀꯤ ꯍꯩꯕꯣꯡ ꯄꯥꯝꯕꯤ ꯃꯈꯣꯡꯗꯣ ꯃꯥꯒꯤ ꯂꯩꯐꯝꯅꯤ, ꯑꯗꯨꯝ ꯂꯩꯕꯅꯦ ꯑꯗꯨꯗ꯫ ꯂꯩꯀꯥꯏ ꯃꯤꯅꯅꯦ ꯍꯩꯕꯣꯡ ꯃꯈꯣꯡꯒꯤ ꯑꯉꯥꯎꯕ ꯍꯥꯏꯔꯒ ꯑꯗꯨꯝ ꯈꯪꯅꯕꯅꯤ꯫ ꯑꯄꯤꯛꯄꯤ ꯃꯨꯟꯅ ꯇꯥꯏ, ꯑꯗꯨꯕꯨ ꯋꯥꯗꯤ ꯉꯥꯡꯂꯛꯈꯤꯗ꯭ꯔꯦ꯫ ꯑꯁꯨꯝꯅ ꯅꯨꯃꯤꯠ ꯈꯔꯅꯤꯗꯤ ꯍꯧꯖꯤꯟꯈ꯭ꯔꯦ꯫ ꯑꯄꯤꯛꯄꯤꯁꯨ ꯈꯔ ꯈꯔꯗꯤ ꯍꯩꯅꯔꯛꯂꯦ ꯃꯐꯝꯁꯤꯗ ꯂꯩꯕꯗ꯫ ꯑꯔꯨꯕꯤ ꯍꯣꯏꯒꯁꯨ ꯏꯀꯣꯏ ꯀꯣꯏꯅꯗ ꯋꯥꯔꯤ ꯀꯌꯥ ꯁꯥꯟꯅꯗꯨꯅ ꯍꯔꯥꯎ ꯍꯔꯥꯎ ꯂꯩꯃꯤꯟꯅꯔꯛꯂꯦ꯫ ꯅꯨꯃꯤꯠꯇꯨ ꯊꯥꯗꯣꯏꯒ ꯑꯄꯤꯛꯄꯤꯒ ꯀꯩꯊꯦꯜ ꯀꯥꯔꯨꯔꯒ ꯍꯜꯂꯛꯄꯅꯤ꯫ ꯍꯩꯕꯣꯡ ꯄꯥꯝꯕꯤ ꯍꯧꯔꯤꯕ ꯃꯅꯥꯛꯇꯨ ꯍꯦꯛ ꯌꯧꯔꯛꯄꯒ ꯑꯄꯤꯛꯄꯤ ꯀꯔꯤ ꯈꯜꯂꯛꯄꯅꯣ, ꯍꯩꯕꯣꯡ ꯄꯥꯝꯕꯤ ꯃꯈꯣꯡ ꯑꯗꯨꯗ ꯃꯤꯠꯌꯦꯡ ꯐꯠ ꯊꯝꯂꯨꯏ꯫ ꯑꯉꯥꯎꯕ ꯅꯨꯄꯥꯗꯨꯁꯨ ꯃꯈꯥꯗ ꯇꯥꯕ ꯍꯩꯕꯣꯡ ꯃꯍꯩꯗꯨ ꯈꯨꯜꯂꯒ ꯆꯥꯔꯤ꯫ ꯃꯗꯨ ꯎꯕꯗ ꯑꯄꯤꯛꯄꯤ ꯌꯥꯝ ꯊꯨꯅ ꯅꯨꯄꯥꯗꯨꯒꯤ ꯅꯥꯛꯇ ꯂꯥꯛꯏ꯫ ꯊꯥꯗꯣꯏ ꯉꯛꯅ, "ꯏꯆꯦ, ꯀꯥꯏꯗꯅꯣ?" "ꯉꯥꯛꯇꯪ ꯂꯩꯔꯝꯃꯨ꯫" ꯃꯤ ꯑꯃꯅ ꯃꯥꯒꯤ ꯃꯥꯡꯗ ꯂꯦꯞꯄꯤ ꯍꯥꯏꯕꯗꯨ ꯄꯥꯔꯤꯁꯨ ꯁꯥꯃꯤꯜ ꯐꯪꯂꯛꯄꯅ ꯐꯠ ꯌꯦꯡꯈꯠꯂꯛꯏ꯫ "ꯅꯪꯅ ꯆꯥꯔꯤꯗꯨꯕꯨ ꯍꯥꯎꯕ꯭ꯔꯣ?" ꯄꯥꯔꯤ ꯈꯨꯝꯂꯛꯇꯦ꯫ ꯑꯄꯤꯛꯄꯤ ꯃꯈꯨꯠꯇ ꯄꯥꯏꯔꯤꯕ ꯈꯥꯎꯗꯨ ꯄꯥꯔꯤꯗ ꯄꯤꯔꯒ, "ꯁꯤ, ꯁꯤ ꯑꯣꯏꯅ ꯆꯥꯎ꯫ ꯍꯥꯎꯁꯨ ꯍꯥꯎꯇꯕ ꯑꯃꯣꯠꯄ ꯄꯣꯠꯇꯣ ꯆꯥꯒꯅꯨ꯫" ꯄꯥꯔꯤ ꯇꯨꯃꯤꯟꯅ ꯁꯨꯝ ꯂꯩ꯫ ꯑꯄꯤꯛꯄꯤꯅ ꯄꯤꯔꯤꯕ ꯑꯗꯨꯁꯨ ꯃꯥ ꯂꯧꯗꯦ꯫ "ꯆꯥꯛ ꯂꯥꯝꯗ꯭ꯔꯣ ꯅꯪꯕꯣ?" "ꯍꯥ? ꯆꯥꯛ?" "ꯍꯣꯏ, ꯆꯥꯛ ꯂꯥꯝꯗ꯭ꯔꯥ ꯍꯥꯏꯕ?" "ꯂꯥꯝꯃꯤ꯫" "ꯑꯗꯨꯗꯤ ꯁꯤ ꯆꯥꯎꯑꯣ꯫ ꯆꯥꯛ ꯂꯥꯝꯕ ꯐꯅꯕ ꯅꯪꯅ ꯆꯥꯔꯤꯗꯣ ꯍꯨꯟꯗꯣꯛꯈ꯭ꯔꯣ꯫ ꯑꯗꯨ ꯐꯠꯇꯕ ꯄꯣꯠꯅꯦꯕ꯫ ꯑꯩꯅ ꯄꯤꯔꯤꯁꯤ ꯆꯥꯔꯗꯤ ꯅꯪ ꯆꯥꯛ ꯂꯥꯝꯕ ꯐꯔꯗꯣꯏꯅꯤ꯫" "ꯑꯣ꯫" ꯄꯥꯔꯤ ꯃꯈꯨꯠꯇꯨ ꯌꯥꯝ ꯀꯤꯅ ꯇꯞꯅ ꯇꯤꯡꯊꯣꯔꯛꯂꯒ ꯈꯥꯎꯗꯨ ꯂꯧꯁꯤꯟꯈ꯭ꯔꯦ꯫ ꯃꯗꯨꯗꯇ ꯑꯄꯤꯛꯄꯤꯁꯨ ꯅꯣꯛꯐꯦꯠ ꯇꯧꯔꯛꯏ꯫ "ꯏꯆꯦꯁꯤꯕꯨ ꯀꯩꯅꯣ ꯃꯥꯅ ꯇꯧꯏꯁꯤꯕꯣ? ꯄꯨꯛꯆꯦꯜꯗꯤ ꯆꯥꯎꯕ ꯃꯤ ꯑꯣꯏꯖꯥꯠꯅꯤꯀꯣ ꯏꯆꯦꯁꯦ꯫ ꯏꯆꯦ, ꯆꯠꯂꯁꯦ, ꯏꯃꯥꯅ ꯉꯥꯏꯔꯝꯃꯅꯤꯌꯦ꯫ ꯂꯥꯛꯑꯦ, ꯂꯥꯛꯑꯦ꯫ ꯑꯩ ꯆꯠꯂꯒꯦꯀꯣ, ꯅꯪ ꯍꯥꯎꯅ ꯆꯥꯍꯧꯔꯣ꯫ ꯍꯌꯦꯡ ꯑꯃꯨꯛ ꯑꯩ ꯂꯥꯛꯀꯦꯀꯣ꯫" ꯍꯥꯏꯔꯝꯂꯒ ꯑꯄꯤꯛꯄꯤ ꯊꯥꯗꯣꯏꯒ ꯄꯨꯟꯅ ꯑꯃꯨꯛ ꯆꯠꯄ ꯍꯧꯈ꯭ꯔꯦ꯫ ꯄꯔꯤ ꯃꯃꯥꯏ ꯅꯣꯟꯊ ꯁꯨꯝ ꯂꯩꯔꯝꯕꯗꯨ ꯃꯉꯛ ꯈꯖꯤꯛ ꯊꯥꯡꯒꯠꯂꯛ ꯑꯄꯤꯛꯄꯤꯅ ꯆꯠꯈꯤꯕꯗꯨ ꯌꯦꯡꯂꯛꯏ꯫ ꯑꯄꯤꯛꯄꯤꯁꯨ ꯃꯃꯥꯏ ꯈꯖꯤꯛ ꯂꯩꯊꯣꯔꯛ ꯂꯥꯞꯇꯛꯅ ꯂꯩꯍꯧꯔꯤꯕ ꯅꯨꯄꯥꯗꯨꯗ ꯑꯃꯨꯛꯇꯪꯒ ꯌꯦꯡꯂꯛꯏ꯫ ꯑꯗꯨꯕꯨ ꯄꯥꯔꯤꯅꯁꯨ ꯃꯥꯕꯨ ꯌꯦꯡꯗꯨꯅ ꯂꯩꯔꯝꯕꯗꯨ ꯎꯕꯗ ꯊꯥꯖꯗꯅ ꯃꯊꯟꯇ ꯅꯣꯛꯆꯔꯛꯏ ꯊꯥꯗꯣꯏ ꯉꯛꯅ꯫ "ꯏꯆꯦ, ꯀꯩꯗꯧꯔꯒꯦ?" "ꯀꯩꯁꯨ ꯅꯠꯇꯦꯗ, ꯀꯩꯁꯨ ꯇꯧꯗꯤꯌꯦ, ꯀꯩꯅꯣꯝ ꯅꯤꯡꯁꯤꯡꯂꯛꯄ꯫ ꯏꯆꯦꯅ ꯅꯣꯛꯄꯗꯣ ꯌꯥꯝ ꯐꯖꯩꯌꯦ꯫" "ꯑꯁꯦꯡꯕꯩꯔꯣ?" "ꯍꯣꯏ, ꯔꯥꯁꯤ ꯌꯥꯝ ꯂꯩꯉꯣ, ꯉꯥꯎꯖꯩ꯫" ꯑꯄꯤꯛꯄꯤ ꯃꯥꯏꯊꯣꯡ ꯃꯀꯥ ꯂꯥꯝꯅ ꯅꯣꯛꯃꯤ ꯅꯣꯛꯃꯤꯗ ꯇꯧꯗꯨꯅ ꯑꯗꯨꯝ ꯆꯠꯈ꯭ꯔꯦ꯫